ꯃꯤꯌꯥꯝꯒꯤꯗꯃꯛꯇ ꯉꯁꯤꯒꯤ topic, hostage for how long? ꯀꯌꯥꯝ ꯀꯨꯏꯅ ꯐꯥꯖꯤꯜꯂꯒ ꯊꯝꯗꯣꯔꯤꯕꯅꯣ ꯍꯥꯏꯕꯁꯤꯗ ꯉꯁꯤꯒꯤ ꯇꯣꯄꯤꯛꯁꯤꯅꯤ꯫ ꯑꯗꯨꯒ ꯃꯔꯨꯑꯣꯏꯅ ꯀꯔꯤ ꯋꯥꯐꯝꯅꯣ, ꯀꯔꯤꯅꯣ ꯍꯥꯏꯔꯀꯥꯟꯗ, ꯁ꯭ꯋꯥꯏꯗ ꯊꯥꯗꯣꯛꯅꯕ ꯋꯥꯔꯤ ꯁꯥꯕ ꯈꯣꯠꯄ ꯁ꯭ꯋꯥꯏꯁꯦ ꯑꯗꯨꯝ ꯍꯧꯅ ꯁꯥꯅꯤ, ꯋꯥꯔꯤ ꯁꯥꯕ ꯃꯔꯨꯑꯣꯏꯅ꯫ ꯑꯗꯨꯒ ꯍꯣꯁꯇꯦꯖꯁꯤ ꯀꯃꯥꯏꯅ ꯗꯤꯜ ꯇꯧꯕ ꯍꯥꯏꯕꯁꯦ ꯑꯩꯅ ꯈꯟꯕꯗ ꯁ꯭ꯇꯦꯠꯀꯤ ꯑꯗꯨꯒ ꯁꯦꯟꯇꯔꯒꯤ ꯁ꯭ꯋꯥꯏꯗ ꯃꯈꯣꯏꯒꯤꯁꯨ ꯃꯦꯀꯥꯅꯤꯖꯝ ꯑꯃ ꯁꯣꯏꯅ ꯂꯩꯐꯝ ꯊꯣꯛꯏ꯫ ꯃꯦꯀꯥꯅꯤꯖꯝꯗꯨꯗ ꯍꯧꯖꯤꯛꯐꯥꯎ ꯑꯗꯨꯝ ꯑꯩꯈꯣꯏ ꯃꯌꯥꯝ ꯄꯨꯟꯅ ꯊꯥꯖꯃꯤꯟꯅꯕ ꯑꯗꯨꯒꯤ ꯑꯦꯔꯤꯌꯥ ꯑꯗꯨꯋꯥꯏꯗꯨꯅꯤ꯫ ꯑꯗꯨꯒ ꯃꯔꯨꯑꯣꯏꯅ ꯋꯥꯔꯤ ꯁꯥꯔꯤ ꯁꯥꯔꯤ ꯁ꯭ꯋꯥꯏꯁꯨ ꯌꯥꯗꯤ ꯌꯥꯏ, ꯇꯧꯕꯇꯕꯨ ꯍꯣꯁꯇꯦꯖ ꯑꯣꯏꯅ, ꯃꯤꯐꯥ ꯑꯣꯏꯅ ꯀꯌꯥꯝ ꯀꯨꯏꯅ ꯂꯩꯍꯟꯗꯣꯔꯤꯅꯣ, ꯀꯌꯥꯝ ꯀꯨꯏꯅ ꯂꯩꯈꯤꯗꯣꯏꯅꯣ, ꯀꯔꯝ ꯀꯥꯟꯗ ꯃꯈꯣꯏꯁꯤꯡꯁꯤ ꯇꯦꯛꯇ ꯀꯥꯏꯗꯅ ꯊꯥꯗꯣꯔꯛꯀꯗꯕꯅꯣ ꯍꯥꯏꯕꯁꯤꯅ ꯃꯔꯨꯑꯣꯏꯅ ꯃꯅꯤꯄꯨꯔꯗ ꯏꯆꯝ ꯆꯝꯖꯕ ꯍꯥꯏꯕ ꯇꯥꯏ, ꯏꯆꯝ ꯆꯝꯖꯕ ꯃꯤꯑꯣꯏꯁꯤꯡꯗ ꯃꯁꯤꯒꯤ ꯋꯥꯍꯪꯁꯦ ꯑꯗꯨꯝ ꯄꯥꯎꯈꯨꯝ ꯐꯪꯗ꯭ꯔꯁꯨ ꯋꯥꯍꯪ ꯑꯣꯏꯅ ꯑꯗꯨꯝ ꯊꯣꯛꯄ ꯉꯥꯛꯇꯅꯤ꯫ ꯑꯗꯨꯒ ꯍꯧꯖꯤꯛ ꯃꯔꯨꯑꯣꯏꯅ ꯊꯧꯕꯥꯜ ꯂꯣꯝꯒꯤ ꯃꯥꯏꯀꯩꯔꯣꯝꯗ ꯍꯥꯏꯔꯒꯅ, ꯊꯧꯕꯥꯜ ꯂꯣꯝ ꯃꯥꯏꯀꯩꯗ 48 ꯑꯋꯥꯔꯁꯀꯤ ꯖꯦꯅꯔꯦꯜ ꯁ꯭ꯇ꯭ꯔꯥꯏꯛꯁꯤꯡ ꯀꯔꯤꯁꯤꯡ ꯀꯧꯕ ꯍꯧꯈꯤꯕ, ꯑꯗꯨꯒ ꯃꯔꯨꯑꯣꯏꯅ ꯑꯍꯤꯡꯁꯤ ꯌꯨꯝꯗ ꯀꯩꯗ ꯂꯩꯅꯗꯕꯤꯗ ꯄꯨꯟ ꯄꯨꯟꯅ ꯀꯝꯃꯨꯅꯤꯇꯤ ꯍꯣꯜꯗ ꯏꯃꯥ ꯏꯕꯦꯜꯁꯤꯡꯅꯤ ꯃꯔꯨꯑꯣꯏꯅ, ꯑꯗꯨꯒ ꯁ꯭ꯋꯥꯏꯁꯦ ꯃꯆꯥ ꯀꯥꯏꯅꯕ, ꯃꯆꯥ ꯃꯃꯤꯠꯇ ꯎꯕ ꯐꯪꯗꯕ, ꯆꯠꯈ꯭ꯔꯒ ꯍꯜꯂꯛꯇꯕ, ꯁꯤꯒꯤ ꯆꯩꯊꯦꯡꯁꯤꯗꯤ ꯌꯨꯝ ꯑꯃꯗ ꯈꯔ ꯄꯤꯛꯅ ꯑꯃꯨꯛ ꯎꯀꯥꯟꯗ ꯌꯨꯝ ꯑꯃꯗ ꯑꯉꯥꯡꯁꯤꯡ ꯀꯔꯤꯁꯤꯡ ꯅꯍꯥꯁꯤꯡ ꯍꯟꯖꯤꯜꯂꯛꯇꯕ ꯍꯥꯏꯁꯦ ꯃꯃꯥꯁꯤꯡꯁꯤꯅ ꯍꯦꯟꯅ ꯈꯔ ꯄꯥꯈꯠꯆꯕ, ꯄꯥꯈꯠ ꯆꯥꯎꯖꯕ, ꯀꯔꯝ ꯀꯥꯟꯗ ꯍꯜꯂꯛꯇꯣꯏꯅꯣꯅ ꯀꯣꯏꯆꯦꯟ ꯆꯦꯟꯖꯕ, ꯀꯣꯏꯆꯣꯡ ꯆꯣꯡꯖꯕ, ꯁ꯭ꯋꯥꯏꯒꯤ ꯑꯦꯔꯤꯌꯥꯁꯦ ꯌꯨꯝ ꯑꯃꯗꯁꯨ ꯉꯥꯏ꯫ ꯁ꯭ꯋꯥꯏꯁꯤꯗ ꯏꯃꯥ ꯍꯥꯏꯁꯤ ꯌꯥꯝ ꯂꯨꯝꯖꯥꯠꯅꯤ꯫ ꯃꯃꯥꯅ ꯃꯆꯥ ꯅꯨꯡꯁꯤꯕ, ꯃꯃꯥ ꯃꯆꯥꯒꯤ ꯃꯔꯤꯁꯤꯗꯤ, ꯃꯃꯥ ꯃꯆꯥꯒꯤ ꯃꯔꯤꯁꯤꯗꯗꯤ ꯀꯅꯥꯝꯇ ꯌꯦꯠꯂꯨꯔꯅꯨ꯫ ꯃꯔꯤ ꯍꯥꯏꯕꯗ ꯃꯔꯤ ꯌꯥꯝ ꯂꯩꯈ꯭ꯔꯦ꯫ ꯃꯃꯥ ꯃꯆꯥꯒꯤ ꯂꯩꯅꯤ, ꯑꯇꯣꯞ ꯑꯇꯣꯞꯄ ꯏꯆꯤꯟ ꯏꯅꯥꯎꯒꯤ ꯂꯩꯅꯤ, ꯑꯗꯨꯒ ꯃꯇꯩ ꯃꯅꯥꯎꯒꯤ ꯂꯩꯅꯤ, ꯈꯪꯅ ꯆꯥꯟꯅꯕꯒꯤ ꯂꯩꯅꯤ꯫ ꯇꯧꯕꯇꯕꯨ ꯃꯔꯤ ꯃꯌꯥꯝꯁꯤꯒꯤ ꯃꯔꯛꯇ ꯈ꯭ꯋꯥꯏꯗꯒꯤ ꯋꯥꯡꯕ ꯃꯔꯤꯁꯤ ꯀꯔꯤꯅꯣ ꯍꯥꯏꯔꯀꯥꯟꯗ ꯃꯃꯥ ꯃꯆꯥꯒꯤ ꯃꯔꯤ ꯍꯥꯏꯁꯦ꯫ ꯃꯁꯤ ꯄ꯭ꯔꯤꯊꯤꯕꯤꯗ ꯈ꯭ꯋꯥꯏꯗꯒꯤ ꯋꯥꯡꯕ ꯑꯗꯨꯒꯨꯝꯕ ꯃꯃꯥ ꯃꯆꯥꯒꯤ ꯅꯛꯅꯕꯗꯨꯅꯤ꯫ ꯑꯗꯨꯅ ꯋꯥꯍꯪꯗꯤ ꯀꯔꯤꯅꯣ ꯍꯥꯏꯔꯀꯥꯟꯗ, ꯀꯔꯝ ꯀꯥꯟꯗꯅꯣ ꯎꯕ ꯐꯪꯗꯣꯔꯤꯁꯦ? ꯀꯌꯥꯝ ꯀꯨꯏꯅꯅꯣ ꯃꯣꯏ ꯃꯈꯨꯠꯇ ꯂꯩꯗꯣꯔꯤꯁꯦ? ꯍꯧꯖꯤꯛꯇꯤ ꯋꯥꯍꯪ ꯑꯣꯏꯔꯛꯄ, ꯍꯣꯠꯅꯕ ꯌꯥꯕ ꯍꯣꯠꯅꯔꯝꯒꯅꯤ, ꯅꯨꯃꯤꯠ 5ꯅꯤ ꯁꯨꯔꯛꯄ꯫ ꯂꯣꯏꯅꯅ ꯉꯁꯤꯒꯤ ꯇꯣꯄꯤꯛꯁꯤꯗ, ꯉꯁꯤꯒꯤ ꯃꯅꯨꯡ ꯍꯨꯠꯅꯗ ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯇꯌꯥꯝꯅ ꯑꯣꯛꯆꯔꯤ꯫ ꯑꯗꯨꯒ ꯉꯁꯤꯒꯤ ꯇꯣꯄꯤꯛꯁꯤꯗ ꯈꯟꯅꯅꯕꯗ ꯂꯦꯡꯁꯤꯟꯕꯤꯔꯤꯕ ꯒꯦꯁꯁꯤꯡꯗꯤ ꯑꯩꯒꯤ ꯏꯊꯛ ꯊꯪꯅ ꯐꯝꯕꯤꯔꯤꯕꯁꯤ Doctor Y Premananda, Associate and Head of Law Department, Manipur Universityꯅꯤ꯫ ꯑꯣꯖꯥ ꯄ꯭ꯔꯦꯃꯥꯅꯟꯗꯕꯨ ꯏꯍꯥꯟ ꯇꯔꯥꯝꯅ ꯑꯣꯛꯆꯔꯤ꯫ ꯑꯗꯨꯒ ꯑꯣꯖꯥ ꯄ꯭ꯔꯦꯃꯥꯅꯟꯗꯒꯤ ꯑꯣꯏꯗ ꯂꯦꯡꯁꯤꯟꯕꯤꯔꯤꯕꯁꯤ ꯅꯤꯡꯊꯧꯈꯣꯡꯖꯝ ꯁꯩꯇꯖꯤꯠ, ꯆꯤꯐ ꯕ꯭ꯌꯨꯔꯣ, UNIꯅꯤ꯫ ꯑꯩ ꯃꯔꯨꯞ ꯁꯩꯇꯖꯤꯠꯄꯨ ꯇꯔꯥꯝꯅ ꯑꯣꯛꯆꯔꯤ꯫ ꯑꯗꯨꯒ ꯁꯩꯇꯖꯤꯠꯀꯤ ꯑꯣꯏꯗ ꯑꯩꯒꯤ ꯌꯦꯠꯇ ꯊꯪꯅ ꯐꯝꯃꯤꯟꯅꯖꯔꯤꯕꯁꯤ Doctor Thiyam Bhorot, Associate Professor, Centre of Study of Social Inclusive, Manipur Universityꯅꯤ꯫ ꯑꯩ ꯑꯣꯖꯥ ꯚꯣꯔꯣꯠꯁꯨ ꯇꯔꯥꯝꯅ ꯑꯣꯛꯆꯔꯤ꯫ ꯉꯁꯤꯁꯦ ꯃꯔꯨꯑꯣꯏꯅ ꯂꯥꯏꯔꯤꯛ ꯁꯨꯝ ꯇꯝꯃꯛꯄꯗ ꯁ꯭ꯀꯨꯜꯒꯤ ꯇꯥꯡꯀꯛ ꯑꯃ, ꯑꯗꯒꯤ ꯍꯥꯌꯔ ꯁꯦꯀꯦꯟꯗꯔꯤꯒꯤ ꯀꯔꯤꯒꯤ ꯀꯣꯂꯦꯖꯀꯤ ꯇꯥꯡꯀꯛ ꯑꯃ, ꯑꯗꯨꯒ ꯌꯨꯅꯤꯚꯔꯁꯤꯇꯤꯒꯤ ꯀꯔꯤꯒꯤ, ꯍꯣꯏ, ꯀꯣꯂꯦꯖ ꯇꯝꯃꯀꯥꯟꯗ ꯀꯣꯂꯦꯖꯁꯤꯡꯁꯦ ꯌꯨꯅꯤꯚꯔꯁꯤꯇꯤ ꯑꯃꯗ ꯑꯦꯐꯤꯂꯦꯇꯦꯠ ꯇꯧꯗꯤ ꯇꯧꯏ, ꯑꯗꯨꯒ ꯌꯨꯅꯤꯚꯔꯁꯤꯇꯤ ꯑꯃꯗ ꯑꯣꯖꯥꯒꯤ ꯀꯔꯤꯒꯤ ꯐꯝ ꯊꯧ ꯄꯨꯔꯛꯄ ꯍꯥꯏꯁꯦ ꯁ꯭ꯋꯥꯏꯁꯦ ꯑꯋꯥꯡꯕ ꯊꯥꯛꯀꯤ, ꯑꯗꯨꯒ ꯌꯨꯅꯤꯚꯔꯁꯤꯇꯤ ꯈꯨꯗꯤꯡꯃꯛꯁꯦ ꯂꯝ ꯂꯝꯗꯨꯒꯤ, ꯃꯁꯤ ꯀꯩꯅꯣ ꯍꯥꯏꯔꯀꯥꯟꯗ, ꯂꯥꯏꯛ ꯀꯩꯅꯣ ꯍꯥꯏꯇꯥꯔꯦ, ꯑꯩꯈꯣꯏꯒꯤ ꯃꯟꯗꯤꯔꯒꯨꯝꯕꯅꯦ ꯑꯦꯖꯨꯀꯦꯁꯟꯒꯤ ꯑꯣꯏꯅꯗꯤ꯫ ꯁ꯭ꯋꯥꯏꯁꯦ ꯌꯥꯝ ꯋꯥꯡꯕ ꯍꯥꯏꯕ ꯇꯥꯏ꯫ ꯑꯗꯨꯅ ꯃꯅꯤꯄꯨꯔꯒꯤ ꯑꯣꯏꯔꯤꯕ ꯐꯤꯕꯝꯁꯤꯡꯁꯦ ꯃꯔꯨꯑꯣꯏꯅ ꯍꯣꯁꯇꯦꯖꯀꯤ ꯀꯔꯤ ꯋꯥꯐꯝ ꯂꯥꯛꯄꯗꯒꯤ ꯂꯨꯁꯜꯂꯛꯄ, ꯑꯗꯨꯅ ꯃꯔꯝ ꯑꯣꯏꯔꯀꯥꯟꯗ ꯉꯁꯤꯁꯦ ꯃꯅꯤꯄꯨꯔ ꯌꯨꯅꯤꯚꯔꯁꯤꯇꯤꯒꯤ ꯑꯣꯖꯥ ꯑꯅꯤꯅꯤ ꯌꯥꯎꯕꯤꯔꯤꯁꯦ꯫ ꯏꯍꯥꯟ ꯍꯥꯟꯕ ꯀꯣꯏꯁꯟꯁꯦ ꯑꯣꯖꯥ, ꯑꯩ ꯑꯣꯖꯥ ꯚꯣꯔꯣꯠꯇ ꯂꯥꯛꯆꯕ ꯇꯥꯏ, ꯅꯛꯀ ꯅꯛꯄꯅꯦ, ꯈꯔ ꯀꯨꯏꯅꯒ ꯄꯥꯃꯤꯟꯅꯗꯕꯅꯦ꯫ ꯍꯪꯅꯤꯡꯕꯁꯦ ꯑꯣꯖꯥ ꯚꯣꯔꯣꯠꯇ ꯍꯥꯟꯅ ꯍꯪꯅꯤꯡꯉꯛꯄ ꯑꯃ ꯇꯧꯔꯤ ꯑꯣꯖꯥ꯫ ꯃꯔꯨꯑꯣꯏꯅ ꯑꯣꯖꯥ, ꯍꯣꯁꯇꯦꯖ ꯍꯥꯏꯕ ꯀꯥꯟꯗ, ꯍꯣꯁꯇꯦꯖꯁꯤ ꯉꯔꯥꯡ ꯄꯦꯅꯦꯂꯤꯁ ꯑꯃꯅ ꯌꯥꯝ ꯐꯖꯅ ꯊꯝꯕꯤꯔꯝꯃꯦ꯫ ꯏꯟꯗꯤꯌꯥꯒꯤ ꯑꯣꯏꯕ ꯀꯔꯤꯒ ꯄꯨꯝꯅ ꯅꯦꯁꯟꯒꯤ ꯌꯦꯡꯕ ꯀꯥꯟꯗ ꯍꯣꯁꯇꯦꯖꯒꯤ ꯀꯔꯤꯒꯤ ꯁꯤꯆꯨꯋꯦꯁꯟꯁꯦ ꯑꯗꯨꯝ ꯈꯔ ꯂꯩꯈ꯭ꯔꯦ꯫ ꯌꯥꯝ ꯇꯣꯏꯅꯗꯤ ꯊꯣꯛꯇꯕ ꯄꯣꯠꯅꯤ, ꯑꯗꯨꯒ ꯃꯅꯤꯄꯨꯔꯒꯤ ꯑꯣꯏꯅ ꯏꯍꯥꯟ ꯍꯥꯟꯕ ꯍꯥꯏꯕ ꯇꯥꯏꯌꯦ꯫ ꯑꯗꯨꯅ ꯀꯔꯤꯒꯨꯝꯕ ꯀꯥꯟꯗ ꯏꯇꯤꯍꯥꯁ ꯁꯦꯝꯕ ꯍꯥꯏꯗ, ꯃꯦꯀꯤꯡ ꯑꯣꯐ ꯍꯤꯁꯇ꯭ꯔꯤ ꯍꯥꯏꯇꯥꯔꯦ, ꯁ꯭ꯋꯥꯏꯗ ꯃꯅꯤꯄꯨꯔꯗꯁꯨ ꯍꯣꯁꯇꯦꯖꯒꯤ ꯀꯔꯤ ꯐꯤꯕꯝ ꯂꯥꯛꯄ꯫ ꯑꯣꯖꯥ ꯚꯣꯔꯣꯠ, ꯌꯥꯝ ꯍꯪꯗꯕꯤꯗ ꯑꯣꯄꯅꯤꯡ ꯔꯤꯃꯥꯔꯛꯁ ꯑꯣꯏꯅ hostage for how long plus hostage ꯍꯥꯏꯕ ꯋꯥꯐꯝ ꯂꯥꯛꯀꯥꯟꯗ ꯃꯅꯤꯄꯨꯔꯗ ꯈꯔ ꯅꯠꯇꯦ ꯑꯣꯖꯥ, ꯏꯅꯧ ꯅꯧꯕ ꯏꯍꯥꯟ ꯍꯥꯟꯕ ꯑꯣꯏꯅ ꯎꯕꯤꯕ꯭ꯔꯥ, ꯀꯃꯥꯏꯅ ꯎꯕꯤ ꯑꯣꯖꯥ? ꯍꯣꯁꯇꯦꯖꯁꯤ, ꯑꯣꯖꯥ, ꯀꯩꯅꯣꯅꯤ, ꯉꯁꯤ ꯑꯣꯏꯔꯛꯏꯕ ꯐꯤꯕꯝꯀꯣ, ꯆꯍꯤ 1ꯒ ꯊꯥ 5 ꯍꯦꯟꯅ ꯆꯪꯁꯤꯜꯂꯛꯏꯕ ꯀꯩꯅꯣꯁꯦ, ꯑꯟꯔꯦꯁ ꯁꯤꯗꯩꯁꯤꯗ ꯑꯣꯏꯔꯛꯏꯕ ꯍꯣꯁꯇꯦꯖꯀꯤ ꯐꯤꯕꯝꯁꯦ ꯌꯥꯝ ꯉꯛꯅ ꯊꯣꯛꯄ ꯍꯥꯏꯇꯥꯔꯦ꯫ ꯑꯣꯀꯦ꯫ ꯍꯥꯏꯗꯤ ꯃꯁꯤꯗꯤ ꯑꯩꯈꯣꯏꯅ ꯁꯤꯅꯦꯃꯥꯗ ꯀꯩꯗ ꯉꯁꯥꯏꯒꯤ ꯑꯐꯒꯥꯅꯤꯁꯇꯥꯟꯒꯤ ꯀꯔꯤꯒꯤ ꯐꯥꯔꯒ ꯖꯦꯜꯗ ꯂꯩꯕ ꯃꯤꯒ ꯑꯦꯛꯁꯆꯦꯟꯖ ꯇꯧꯁꯤ ꯀꯥꯏ ꯍꯥꯏꯕꯒꯤ ꯍꯣꯁꯇꯦꯖꯀꯤ ꯋꯥꯔꯤꯗꯤ ꯌꯥꯝ ꯇꯥꯏꯀꯣ꯫ ꯍꯣꯏ, ꯉꯔꯥꯡꯁꯨ ꯀꯟꯙꯥꯔꯒꯤ ꯀꯔꯤꯒꯤ ꯐ꯭ꯂꯥꯏꯠ ꯍꯥꯏꯖꯦꯛꯀ ꯇꯧꯕꯁꯤꯡꯗꯣ ꯑꯗꯨꯋꯥꯏꯗꯣ ꯑꯩ ꯄꯟꯖꯩ ꯑꯣꯖꯥ꯫ ꯑꯗꯣ ꯍꯣꯁꯇꯦꯖꯀꯤ ꯋꯥꯈꯜ ꯑꯃ, ꯄꯔꯁꯦꯞꯁꯟ ꯑꯃ ꯂꯥꯛꯏꯁꯦ ꯀꯃꯥꯏꯅ ꯇꯧꯔꯤꯅꯣ ꯁꯤꯅꯦꯕ ꯑꯩꯈꯣꯏꯅ ꯍꯥꯏꯔꯤꯅ꯫ ꯍꯥꯏꯗꯤ ꯂꯩꯔꯤꯕ ꯀꯝꯃꯨꯅꯤꯇꯤꯗꯨꯗ ꯂꯩꯔꯤꯕ ꯑꯥꯔꯝ ꯃꯤꯂꯤꯇꯦꯟꯒꯤ ꯀꯟꯁꯦꯞꯇꯣ ꯀꯩꯅꯣ? ꯍꯥꯏꯗꯤ ꯃꯈꯣꯏꯒꯤ ꯄꯤꯄꯜꯁꯤꯡꯗꯨꯒꯤ ꯋꯥꯈꯜꯂꯣꯟꯅ ꯀꯔꯤ ꯂꯩ? ꯑꯩꯈꯣꯏꯗꯤ ꯂꯩꯔꯤꯕ ꯀꯝꯃꯨꯅꯤꯇꯤꯗ ꯇꯣꯉꯥꯟ ꯇꯣꯉꯥꯟꯅ ꯂꯩꯔꯝꯒꯗ꯭ꯔꯥ ꯈꯜꯂꯤ꯫ ꯍꯥꯏꯗꯤ ꯄꯤꯁ ꯄꯥꯝꯕ ꯀꯥꯡꯕꯨꯁꯨ ꯂꯩꯔꯝꯕ ꯌꯥꯏꯀꯣ, ꯃꯥꯒꯤ ꯃꯥꯒꯤ ꯀꯩꯅꯣꯗꯨꯗꯩꯗꯨꯗ꯫ ꯑꯗꯨꯒ ꯏꯔꯥꯡꯁꯦ ꯑꯗꯨꯝ ꯃꯈꯥ ꯇꯥꯕ ꯄꯥꯝꯕꯁꯨ ꯌꯥꯏ꯫ ꯑꯗꯨꯅ ꯉꯁꯥꯏꯒꯤ ꯃꯤꯆꯝ ꯄ꯭ꯔꯖꯥ ꯑꯁꯤꯁꯨ ꯑꯗꯨꯝ ꯍꯣꯁꯇꯦꯖ ꯑꯣꯏꯅ ꯊꯝꯃꯕ꯭ꯔꯥ, ꯑꯗꯨꯒꯤ ꯋꯥꯈꯜꯂꯣꯟ ꯂꯩꯕ꯭ꯔꯥ ꯍꯥꯏꯕꯒꯤ ꯀꯩꯅꯣ ꯑꯃꯁꯨ ꯁꯥꯒꯠꯂꯛꯄ ꯍꯥꯏꯇꯥꯔꯦ꯫ ꯑꯗꯨꯅ ꯑꯩꯅ ꯑꯣꯄꯅꯤꯡ ꯔꯤꯃꯥꯔꯛꯇ ꯊꯝꯖꯕꯁꯤ ꯑꯩꯒꯤ ꯃꯣꯗꯁ ꯑꯣꯄꯔꯦꯟꯗꯤ ꯀꯣ, ꯀꯨꯀꯤ ꯑꯥꯔꯝ ꯃꯤꯂꯤꯇꯦꯟꯁꯤꯡꯁꯤꯒꯤ ꯃꯣꯗꯁ ꯑꯣꯄꯔꯦꯟꯗꯤꯁꯤ ꯃꯣꯏꯅ ꯄꯥꯔꯇꯤꯀꯨꯂꯔ ꯋꯦ ꯑꯣꯐ ꯗꯨꯏꯡꯁꯦ ꯈꯤꯇꯪ ꯑꯍꯣꯡꯕ ꯑꯃ ꯂꯥꯛꯑꯦꯕ, ꯇꯦꯔꯣꯔꯥꯏꯁ ꯇꯧꯕ ꯑꯃ ꯂꯥꯛꯑꯦ꯫ ꯑꯩꯈꯣꯏꯒꯤ ꯚꯦꯂꯤꯗ ꯂꯩꯔꯤꯕ ꯃꯤꯌꯥꯝꯁꯤꯗ ꯇꯦꯔꯣꯔꯥꯏꯁ ꯑꯣꯏꯕ ꯃꯑꯣꯡ ꯑꯃ ꯂꯥꯛꯑꯦ꯫ ꯍꯥꯏꯕꯒꯤ ꯑꯥꯔꯊꯗꯤ ꯑꯩꯈꯣꯏꯒꯤ ꯀꯩꯅꯣꯗ ꯏꯀꯨꯏ ꯀꯨꯏꯗꯅ ꯃꯌꯥꯝꯅꯁꯨ ꯍꯦꯟꯅ ꯈꯪꯕꯤꯔꯤꯗꯨꯅꯤ, ꯗ꯭ꯔꯣꯟꯗꯒꯤ ꯕꯣꯝ ꯊꯥꯗꯗꯅ ꯀꯧꯇ꯭ꯔꯨꯛꯇ, ꯀꯗꯥꯡꯕꯟꯗ, ꯁꯦꯟꯖꯝ ꯆꯤꯔꯥꯡꯗ ꯂꯩꯈꯤꯗꯕ ꯌꯥꯎꯕ, ꯑꯁꯣꯛ ꯑꯄꯟ ꯌꯥꯎꯈꯤꯕ, ꯑꯗꯨꯒꯤ ꯃꯇꯨꯡ ꯇꯥꯔꯛꯄꯗ ꯇ꯭ꯔꯣꯡꯂꯥꯎꯕꯤꯗ ꯇꯣꯏꯂꯦꯠꯇ ꯕꯣꯝ, ꯃꯤꯁꯥꯏꯜ ꯀꯥꯞꯁꯤꯜꯂꯛꯄ, ꯑꯗꯒꯤ ꯃꯣꯏꯔꯥꯡꯗ ꯔꯣꯀꯦꯠ ꯀꯔꯤ ꯀꯔꯥ ꯀꯥꯞꯁꯤꯜꯂꯛꯄ, ꯑꯗꯨꯒꯨꯝꯕ ꯃꯌꯥꯝ ꯑꯃ ꯂꯥꯟꯗꯥ ꯑꯃ ꯆꯠꯊꯔꯛꯄ꯫ ꯑꯗꯨꯅ ꯁꯤꯗꯩꯁꯤꯗ ꯄ꯭ꯔꯖꯥꯒꯤ ꯋꯥꯈꯜꯂꯣꯟꯗ ꯑꯀꯤꯕ ꯇꯦꯔꯣꯔꯥꯏꯁ ꯇꯧꯕ ꯑꯃꯀꯣ, ꯑꯃ ꯐꯥꯎꯍꯜꯂꯛꯄ꯫ ꯑꯗꯨꯅ ꯍꯥꯟꯅ ꯂꯩꯔꯝꯃꯤꯕ ꯃꯈꯣꯏꯒꯤ ꯀꯩꯅꯣꯁꯤ, ꯑꯦꯛꯇꯤꯚꯤꯇꯤꯁꯦ ꯑꯍꯣꯡꯕ ꯑꯃ ꯂꯥꯛꯄ꯫ ꯑꯗꯨꯒꯤ ꯃꯊꯛꯇ ꯑꯃꯨꯛ ꯁꯦꯞꯇꯦꯝꯕꯔ ꯇꯥꯡ 28ꯁꯤꯗꯩꯗ ꯏꯝꯐꯥꯜ ꯚꯦꯂꯤꯗ ꯌꯥꯝ ꯆꯥꯎꯕ ꯑꯦꯇꯦꯛ ꯑꯃ ꯂꯩ꯫ ꯕꯣꯔꯗꯔ ꯑꯦꯔꯤꯌꯥꯗꯒꯤ 900 ꯑꯩꯈꯣꯏꯒꯤ ꯇ꯭ꯔꯦꯟ ꯇꯧꯔꯕ ꯑꯥꯔꯝ ꯃꯤꯂꯤꯇꯦꯟ ꯃꯌꯥꯝ ꯑꯃ 30 30 ꯌꯨꯅꯤꯠꯁ ꯈꯥꯏꯗꯣꯛꯑꯒ ꯕꯣꯔꯗꯔꯗ ꯆꯪꯁꯤꯟꯈ꯭ꯔꯦ꯫ ꯑꯗꯨꯅ ꯏꯝꯐꯥꯜꯗ ꯑꯦꯇꯦꯛ ꯇꯧꯅꯤ ꯍꯥꯏꯕ ꯇꯦꯔꯣꯔꯥꯏꯁ ꯇꯧꯕ ꯄꯔꯁꯦꯞꯁꯟ ꯍꯥꯏꯕꯁꯦ ꯑꯗꯨꯋꯥꯏꯗ ꯁꯥꯒꯠꯄ ꯍꯧꯈ꯭ꯔꯕꯅꯦ꯫ ꯑꯗꯨꯅ ꯑꯃꯨꯛ ꯁꯤꯗꯩꯁꯤꯗ ꯑꯃꯨꯛ ꯑꯉꯥꯡ ꯑꯍꯨꯝꯈꯛ, ꯁꯥꯇ꯭ꯔ ꯑꯍꯨꯝ ꯁꯤꯗꯩꯗ ꯀꯩꯊꯦꯜ ꯃꯥꯟꯕꯤꯗ ꯃꯥꯒꯤ ꯐꯤꯖꯤꯀꯦꯜ ꯏꯐꯤꯁꯤꯌꯦꯟꯁꯤ ꯇꯦꯁ ꯇꯧ ꯆꯠꯄꯗ ꯂꯝꯕꯤ ꯑꯣꯟꯅꯕꯗꯒꯤ ꯑꯇꯣꯞꯄ ꯀꯩꯊꯦꯜ ꯃꯥꯟꯕꯤꯗ ꯆꯠꯂꯨꯕꯗꯒꯤ ꯑꯍꯨꯝꯗꯣ ꯐꯥꯖꯤꯜꯂꯒ ꯑꯃꯗꯤ ꯑꯁꯥꯝ ꯔꯥꯏꯐꯜꯅ ꯔꯦꯁꯀ꯭ꯌꯨ ꯇꯧꯔꯒ ꯁꯦꯛꯃꯥꯏꯒꯤ ꯄꯨꯂꯤꯁꯇ ꯁꯤꯟꯅꯔꯛꯑꯦ ꯍꯥꯏ꯫ ꯑꯅꯤ ꯑꯃꯗꯨꯅ ꯐꯥꯖꯤꯜꯂꯤ꯫ ꯑꯗꯒꯤ ꯑꯗꯨꯒꯤ ꯃꯇꯨꯡ ꯇꯥꯔꯛꯄꯗ ꯑꯃꯨꯛ ꯚꯤꯗꯤꯑꯣ ꯑꯃ ꯊꯥꯗꯣꯔꯛꯇꯨꯅ ꯑꯩꯈꯣꯏꯒꯤ ꯃꯅꯤꯄꯨꯔꯒꯤ CMꯗ ꯃꯈꯣꯏꯅ ꯑꯄꯤꯜ ꯇꯧꯔꯛꯄꯗ, "ꯄꯥꯕꯨꯡ, ꯑꯩꯈꯣꯏ ꯀꯟꯕꯤꯌꯨ, ꯑꯩꯈꯣꯏ ꯁꯨꯃꯥꯏꯅ ꯇꯧꯕꯤꯌꯨ" ꯍꯥꯏꯕꯒꯤ ꯑꯃ ꯇꯥꯏ꯫ ꯑꯗꯒꯤ ꯑꯗꯨꯒꯤ ꯃꯇꯨꯡ ꯇꯥꯔꯛꯄꯗ ꯑꯃꯨꯛ ꯍꯥꯏꯔꯤꯕ ꯀꯩꯅꯣꯁꯤꯅ, ꯃꯅꯤꯄꯨꯔ ꯄꯨꯂꯤꯁꯅ ꯐꯥꯔꯒ ꯖꯦꯜꯗ ꯊꯝꯈꯤꯕ NIA ꯀꯦꯁꯇ ꯃꯥꯔꯛ ꯇꯤ ꯍꯥꯎꯀꯤꯞ ꯁꯤꯒ ꯑꯉꯥꯡ ꯑꯅꯤꯁꯤꯒ ꯑꯦꯛꯁꯆꯦꯟꯖ ꯇꯧꯅꯤ ꯍꯥꯏꯕꯁꯦ, ꯃꯁꯤꯗꯩꯁꯤꯗ ꯑꯩꯈꯣꯏꯗ ꯂꯩꯔꯤꯕ ꯐꯤꯕꯝꯁꯤ, ꯃꯥꯔꯛ ꯇꯤ ꯍꯥꯎꯀꯤꯞ ꯍꯥꯏꯕ ꯅꯨꯄꯥꯁꯦ, ꯃꯁꯤ ꯃꯅꯤꯄꯨꯔꯗ ꯂꯩꯔꯤꯕ ꯑꯟꯔꯦꯁꯁꯤꯗ ꯌꯥꯝꯅ ꯗꯤꯞꯂꯤ ꯏꯟꯚꯣꯜꯕ ꯇꯧꯕ ꯃꯤ ꯑꯃꯅꯦꯅ ꯑꯩ ꯍꯧꯖꯤꯛꯇ ꯈꯪꯉꯛꯄ ꯋꯥꯅꯤ꯫ ꯑꯣꯀꯦ꯫ ꯃꯔꯝꯗꯤ ꯀꯨꯀꯤ ꯃꯤꯂꯤꯇꯦꯟꯁꯤꯡꯁꯤꯒꯤ ꯋꯥꯈꯜꯗ ꯃꯈꯣꯏꯅ ꯍꯥꯎꯀꯤꯞ ꯅꯤꯡꯁꯤꯡꯉꯛꯏꯁꯦ, ꯖꯦꯜꯗ ꯂꯩꯕ ꯅꯤꯡꯁꯤꯡꯉꯛꯏꯁꯦ ꯃꯔꯝꯗꯤ ꯀꯩꯅꯣꯗ, ꯉꯁꯥꯏ ꯑꯩꯈꯣꯏ ꯃꯅꯤꯄꯨꯔꯗ ꯊꯣꯛꯏꯕ ꯏꯁꯨꯁꯤ ꯍꯥꯎꯀꯤꯞ ꯑꯁꯤꯒꯤ ꯄꯦꯁꯤꯞ ꯑꯣꯏꯅ ꯃꯥꯁꯦ ꯌꯥꯎꯕ ꯅꯨꯄꯥ ꯑꯃ ꯑꯣꯏꯔꯝꯒꯅꯦꯕ ꯑꯍꯥꯟꯕꯗ꯫ ꯁꯦꯀꯦꯟ ꯄꯣꯏꯟꯠꯇ ꯉꯁꯥꯏꯒꯤ ꯃꯈꯣꯏꯅ ꯇꯧꯔꯛꯏꯕ ꯃꯑꯣꯡꯁꯤ ꯌꯥꯝꯅ ꯑꯩꯈꯣꯏꯒꯤ ꯁꯤꯗꯩꯗ, ꯍꯣꯏ, ꯁ꯭ꯇꯦꯠꯀꯤ ꯂꯩꯉꯥꯛꯀꯤ ꯁꯥꯏꯠꯇꯒꯤꯗꯤ ꯃꯁꯤ ꯃꯣꯏꯁꯦ ꯇꯦꯛꯇ ꯀꯥꯏꯗꯅ ꯊꯥꯗꯣꯛꯄꯤꯔꯛꯅꯕ ꯑꯩꯈꯣꯏꯒꯤ DGP Kangpokpi ꯆꯠꯇꯅ, ꯑꯗꯒꯤ ꯆꯤꯐ ꯃꯤꯅꯤꯁꯇꯔꯅ ꯑꯦꯁꯨꯔꯦꯟꯁ ꯄꯤꯗꯅ ꯀꯟꯅꯗꯤ ꯂꯩꯈ꯭ꯔꯦꯀꯣ, ꯍꯥꯏꯕ ꯂꯩꯈ꯭ꯔꯦ꯫ ꯑꯗꯨꯕꯨ in spite of that, Thoubal ꯑꯦꯔꯤꯌꯥꯗ ꯄ꯭ꯔꯣꯇꯦꯁꯇꯔꯁ ꯃꯌꯥꯝꯅ ꯏꯔꯥꯡ ꯍꯧꯔꯛꯇꯅ ꯕꯟ, 48 ꯑꯋꯥꯔꯁꯀꯤ ꯕꯟ ꯍꯧꯈ꯭ꯔꯦꯀꯣ꯫ ꯑꯗꯨ ꯁꯤꯗꯩꯗ ꯑꯩꯈꯣꯏꯅ ꯌꯦꯡꯕ ꯌꯥꯕꯁꯤ, ꯃꯁꯤꯒꯤ ꯀꯩꯅꯣꯁꯤ, ꯑꯉꯥꯡ ꯑꯅꯤꯁꯤ ꯐꯥꯖꯤꯟꯈꯤꯕꯁꯦ, ꯃꯁꯤ ꯇꯦꯛꯇ ꯀꯥꯏꯗꯅ ꯊꯥꯗꯣꯔꯛꯄꯁꯤ ꯌꯥꯝꯅ ꯐꯒꯅꯤ ꯍꯥꯏꯕ ꯑꯩꯒꯤ ꯋꯥꯈꯜꯂꯣꯟ ꯑꯃ ꯂꯩꯖꯩ꯫ ꯃꯔꯝꯗꯤ ꯃꯁꯤꯗꯩꯗ ꯐꯠꯇ ꯅꯨꯡꯗ ꯊꯣꯛꯑꯒꯗꯤꯀꯣ, ꯍꯥꯏꯗꯤ ꯀꯟꯁꯤꯀ꯭ꯋꯦꯟꯁꯁꯦ ꯌꯥꯝ ꯐꯗꯧ ꯃꯥꯟꯗꯦꯕ꯫ ꯑꯩꯗꯤ ꯁꯣꯁꯥꯏꯇꯤ ꯑꯃ ꯂꯩꯕꯅꯤꯅ ꯅꯨꯡꯉꯥꯏꯕ ꯅꯨꯡꯉꯥꯏꯇꯕ ꯑꯋꯥꯏ ꯑꯈꯨꯝ ꯇꯧꯅꯔꯒꯗꯤ ꯍꯦꯟꯅ ꯁꯥꯟꯇꯤ ꯂꯥꯛꯀꯗꯕ ꯃꯇꯝ ꯑꯣꯏꯔꯛꯄꯁꯤꯗꯩꯁꯤꯗ ꯍꯦꯟꯅ ꯑꯩꯈꯣꯏꯒꯤ ꯀꯟꯁꯤꯀ꯭ꯋꯦꯟꯁ ꯑꯃꯔꯣꯝꯗ ꯆꯠꯈ꯭ꯔꯒꯗꯤꯀꯣ, ꯃꯗꯨ ꯑꯩꯈꯣꯏꯗ ꯍꯦꯟꯅ ꯂꯩꯕꯥꯛꯁꯤꯗꯩꯗ ꯁꯥꯟꯇꯤ ꯄꯨꯔꯛꯄꯒꯤ ꯃꯍꯨꯠꯇ ꯍꯦꯟꯅ ꯗꯤꯔꯦꯜ ꯇꯧꯕꯒꯤ ꯃꯑꯣꯡꯗ ꯂꯥꯛꯀꯗꯧ ꯃꯥꯜꯂꯦꯕꯀꯣ꯫ ꯑꯣꯀꯦ꯫ ꯑꯗꯨꯅ ꯁꯤꯗꯩꯗ ꯁ꯭ꯇꯦꯠꯀꯤ ꯑꯣꯏꯕ ꯇꯧꯐꯝ ꯊꯣꯛꯄ ꯇꯧꯔꯤ, ꯑꯩꯈꯣꯏꯁꯨ ꯑꯦꯄ꯭ꯔꯤꯁꯤꯌꯦꯠ ꯇꯧꯖꯩ꯫ ꯑꯗꯨꯒ ꯑꯦꯠ the ꯁꯦꯝ ꯇꯥꯏꯝ ꯁꯤꯗꯩꯗ ꯃꯌꯥꯝꯅꯁꯨ ꯍꯥꯏꯅꯔꯤ, ꯀꯩꯅꯣꯅ, CSO ꯃꯌꯥꯝꯅ ꯍꯥꯏꯅꯔꯤ, ꯀꯩꯅꯣꯅ, ꯁꯦꯟꯇꯔꯗ ꯌꯨꯅꯤꯌꯟ ꯍꯣꯝ ꯃꯤꯅꯤꯁꯇꯔꯅ ꯑꯉꯥꯡ ꯑꯅꯤꯗꯣ ꯊꯥꯗꯣꯛꯈꯣ ꯍꯥꯏꯔꯒꯗꯤ ꯑꯗꯨꯝ ꯁꯤꯗꯩꯗ ꯁꯦꯟꯇꯔꯒꯤ ꯏꯟꯇꯔꯚꯦꯟꯁꯟ ꯂꯥꯛꯑꯒꯗꯤ ꯃꯈꯣꯏ ꯑꯅꯤꯁꯤ ꯑꯗꯨꯝ ꯇꯦꯛꯇ ꯀꯥꯏꯗꯅ ꯊꯥꯗꯣꯔꯛꯀꯅꯤ ꯍꯥꯏꯕ ꯑꯃ ꯊꯝꯈ꯭ꯔꯦ꯫ ꯃꯗꯨꯗ ꯑꯩꯒꯤ ꯀꯩꯅꯣꯗꯗꯤ, ꯑꯦꯅꯥꯂꯥꯏꯁꯤꯁꯇꯗꯤ ꯉꯁꯥꯏꯒꯤ ꯏꯟꯇꯔꯂꯣꯀ꯭ꯌꯨꯇꯔ ꯍꯥꯏꯅ ꯉꯁꯥꯏꯒꯤ AK Mishra ꯂꯩꯔꯤꯁꯦ, ꯃꯥꯅ ꯁꯨꯁꯤꯗꯩꯗ ꯋꯥꯔꯤ ꯁꯥꯔꯤꯕꯅꯤꯀꯣ, ꯁꯦꯟꯇ꯭ꯔꯦꯜ ꯒꯣꯔꯃꯦꯟ ꯑꯗꯒꯤ ꯀꯨꯀꯤ ꯃꯤꯂꯤꯇꯦꯟ ꯑꯥꯎꯠꯐꯤꯠꯁ ꯃꯌꯥꯝꯁꯦ꯫ ꯑꯗꯨꯅ AK ꯃꯤꯁ꯭ꯔꯥꯗꯁꯨ ꯃꯈꯣꯏꯅ ꯑꯩꯈꯣꯏꯒꯤ ꯁ꯭ꯇꯦꯠꯀꯤ ꯂꯩꯉꯥꯛꯀꯤ ꯁꯥꯏꯠꯇꯒꯤ ꯃꯉꯣꯟꯗ ꯀꯟꯇꯦꯛ ꯇꯧꯔꯒ ꯉꯁꯥꯏꯒꯤ ꯀꯩꯅꯣꯁꯤꯗꯩꯗ ꯃꯥꯁꯤ ꯁꯨꯃꯥꯏ ꯁꯨꯃꯥꯏꯅ ꯇꯧꯗꯅ ꯔꯤꯂꯤꯁ ꯇꯧꯅꯕ, ꯑꯉꯥꯡ ꯑꯅꯤꯁꯤ ꯔꯤꯂꯤꯁ ꯇꯧꯅꯕ ꯍꯥꯏꯕꯗ ꯀꯩꯁꯨ ꯀꯥꯏꯗꯦꯅ ꯈꯜꯂꯤ꯫ ꯑꯗꯨꯕꯨ ꯑꯩꯈꯣꯏꯅ ꯈ꯭ꯋꯥꯏꯗꯒꯤ ꯅꯨꯡꯉꯥꯏꯖꯗ꯭ꯔꯤꯕꯁꯦ, ꯑꯩꯈꯣꯏꯒꯤ CSO ꯃꯌꯥꯝ, ꯄ꯭ꯔꯖꯥ ꯃꯌꯥꯝꯅ ꯍꯧꯕꯗꯒꯤ ꯂꯥꯎꯔ ꯂꯥꯛꯏꯁꯦ, ꯁꯨꯁꯤ ꯑꯦꯕ꯭ꯔꯣꯒꯦꯠ ꯇꯧꯕꯤꯌꯨ ꯁꯤꯅꯦꯕ꯫ ꯑꯗꯨꯕꯨ ꯁꯨꯁꯤ ꯑꯦꯕ꯭ꯔꯣꯒꯦꯠ ꯇꯧꯕꯒꯤ ꯃꯍꯨꯠꯇ ꯉꯁꯥꯏꯒꯤ ꯔꯤꯚ꯭ꯌꯨ ꯇꯧꯔꯒ ꯑꯗꯨ ꯑꯗꯨ ꯇꯧꯕ, ꯑꯗꯨꯒ ꯁꯨꯁꯦ ꯑꯦꯛꯁꯇꯦꯟ ꯇꯧꯋꯦ ꯍꯥꯏꯕꯒꯤ ꯑꯣꯔꯗꯔꯁꯨ ꯊꯣꯛꯄ ꯅꯠꯇꯕ, ꯑꯩꯈꯣꯏ ꯑꯟꯗꯔ ꯗ ꯀ꯭ꯂꯥꯎꯗ, ꯗꯥꯔꯛ ꯀ꯭ꯂꯥꯎꯗꯇ ꯂꯩꯕꯅꯤꯅ ꯑꯩꯈꯣꯏꯁꯨ ꯚꯥꯞ ꯇꯥꯗ꯭ꯔꯦꯕ꯫ ꯑꯗꯨꯅ ꯁꯨꯁꯤꯗꯩꯗ ꯂꯩꯔꯤꯕ ꯑꯥꯎꯠꯐꯤꯠꯁꯤꯡꯁꯤꯅ ꯁꯨꯃꯥꯏꯅ ꯇꯦꯔꯣꯔꯤꯁꯀꯤ ꯃꯑꯣꯡꯗ ꯇꯧꯔꯛꯑꯒꯗꯤ ꯑꯩꯈꯣꯏꯒꯤ CSO ꯃꯌꯥꯝꯅ ꯍꯥꯏꯅꯔꯤꯕ ꯅꯥꯔꯀꯣ ꯇꯦꯔꯣꯔꯤꯁꯀꯤ ꯐꯤꯕꯝꯗ ꯂꯥꯛꯑꯒꯗꯤ ꯉꯁꯥꯏꯒꯤ ꯀꯩꯅꯣꯁꯦ, ꯍꯣꯁꯇꯦꯖꯀꯤ ꯋꯥꯐꯝ ꯑꯃ ꯂꯥꯛꯏꯁꯦ꯫ ꯑꯗꯨꯅ ꯑꯟꯔꯦꯁꯀꯤ ꯕꯤꯌꯣꯟ ꯗ ꯑꯦꯊꯅꯤꯛ ꯑꯟꯔꯦꯁ ꯆꯠꯈ꯭ꯔꯦꯕ꯫ ꯇꯣꯉꯥꯟ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟꯒꯤ ꯋꯥꯡꯃꯗ ꯆꯠꯈ꯭ꯔꯦ꯫ ꯑꯗꯒꯤ ꯇꯣꯉꯥꯟ ꯇꯣꯉꯥꯟꯕ ꯗꯤꯃꯥꯟ, ꯃꯣꯏꯅ ꯍꯥꯏꯔꯛꯄ ꯗꯤꯃꯥꯟꯁꯤꯡꯁꯤꯒꯤ ꯋꯥꯡꯃꯗ ꯇꯦꯔꯣꯔꯤꯁꯀꯤ ꯃꯑꯣꯡꯗ ꯆꯠꯊꯔꯒꯗꯤ ꯃꯅꯤꯄꯨꯔꯗ ꯌꯥꯝꯅ ꯀꯟꯁꯤꯀ꯭ꯋꯦꯟꯁ ꯐꯖꯗꯕ ꯑꯃ ꯂꯥꯛꯀꯅꯤꯅ ꯑꯩꯅ ꯁꯨꯃꯥꯏꯅ ꯑꯍꯥꯟꯕꯗ ꯊꯝꯖꯒꯦ꯫ ꯑꯍꯥꯟꯕ, ꯃꯔꯨꯑꯣꯏꯅ ꯑꯍꯥꯟꯕ ꯔꯥꯎꯟꯗ ꯑꯣꯖꯥ ꯕꯣꯔꯣꯟ ꯊꯝꯕꯤꯔꯛꯄꯁꯦ, ꯕꯤꯌꯣꯟ ꯗ ꯏꯊꯅꯤꯛ ꯀꯟꯐ꯭ꯂꯤꯛ ꯍꯥꯏꯕ ꯂꯥꯏꯟꯁꯦ, ꯂꯥꯏꯟꯗꯨ ꯀ꯭ꯔꯣꯁ ꯑꯣꯚꯔ ꯇꯧꯔꯛꯄꯒꯤ ꯋꯥꯐꯝ ꯑꯃ ꯍꯦꯟꯗꯣꯛꯈꯤꯕꯒꯤ ꯑꯗꯨꯋꯥꯏ ꯑꯦꯔꯤꯌꯥꯗꯨꯅꯤ꯫ ꯑꯣꯖꯥ ꯕꯣꯔꯣꯟ, thank you ꯑꯍꯥꯟꯕ ꯔꯥꯎꯟꯒꯤꯗꯃꯛꯇ꯫ ꯑꯣꯖꯥ ꯄ꯭ꯔꯦꯃꯥꯅꯟꯗ, ꯃꯔꯨꯑꯣꯏꯅ ꯊꯝꯕꯤꯔꯛꯄꯁꯦ ꯍꯧꯖꯤꯛ ꯐꯥꯎꯗ ꯁꯨꯝ ꯉꯔꯥꯡꯗꯒꯤ ꯑꯩꯅ ꯁꯤꯒꯤ ꯀꯩꯅꯣꯁꯤꯗ, ꯏꯁꯨꯁꯤꯗ ꯁꯨꯝ ꯇꯧꯖꯔꯛꯄꯁꯦ, ꯄꯦꯅꯦꯂꯤꯁꯁꯦ ꯑꯌꯥꯝꯕꯅ ꯁꯤꯚꯤꯜ ꯁꯣꯁꯥꯏꯇꯤ ꯑꯣꯔꯒꯅꯥꯏꯖꯦꯁꯟꯒꯤ, ꯑꯗꯨꯒ ꯏꯃꯥ ꯏꯕꯦꯜꯒꯤ, ꯑꯗꯨꯒ ꯂꯩꯍꯧꯔꯤꯕ ꯌꯨꯝꯗꯨꯒꯤ ꯏꯃꯤꯗꯤꯌꯦꯠ ꯀꯩꯅꯣ ꯍꯥꯏꯇꯥꯔꯦ, ꯏꯃꯨꯡ ꯃꯅꯨꯡꯁꯤꯡ, ꯑꯗꯨꯃꯥꯏꯅ ꯍꯥꯏꯔꯤꯕ ꯔꯤꯀ꯭ꯋꯦꯁ, ꯃꯗꯨ ꯇꯦꯛꯇ ꯀꯥꯏꯗꯅ ꯊꯥꯗꯣꯛꯄꯤꯔꯛꯎ ꯍꯥꯏꯕ ꯋꯥꯐꯝꯁꯤꯡꯗꯣ ꯇꯥꯐꯝ ꯊꯣꯛꯏ ꯍꯥꯏꯕ ꯋꯥꯐꯝꯁꯦ ꯑꯩꯈꯣꯏꯁꯨ ꯃꯤ ꯑꯃ ꯑꯣꯏꯅ ꯑꯗꯨꯝ ꯐꯥꯎꯏ꯫ ꯊꯥꯗꯣꯔꯛꯐꯝ ꯊꯣꯛꯏ, ꯊꯥꯗꯣꯔꯛꯀꯅꯤꯗ ꯍꯥꯏꯕ ꯋꯥꯈꯜꯂꯣꯟ ꯑꯃ ꯌꯥꯝ ꯄꯣꯖꯤꯇꯤꯚ ꯑꯣꯏꯅ꯫ ꯑꯗꯨꯒ ꯃꯦꯟ ꯑꯣꯏꯅ ꯀꯝꯃꯨꯅꯤꯇꯤ ꯑꯃ ꯂꯩꯕ ꯍꯥꯏꯁꯦ, ꯀꯝꯃꯨꯅꯤꯇꯤꯗꯨꯗ ꯈꯔ ꯂꯝꯍꯦꯟ ꯇꯨꯍꯦꯟꯕ ꯁꯨꯝ ꯂꯩꯅꯤ, ꯈꯔ ꯒ꯭ꯌꯥꯟ ꯇꯥꯕ ꯁꯨꯝ ꯂꯩꯅꯤ, ꯑꯗꯨꯒ ꯈꯔ ꯍꯦꯟꯅ, ꯈꯔ ꯏꯟꯚꯣꯜꯕ ꯇꯧꯕ ꯍꯥꯏꯗꯤ, ꯂꯥꯏꯛ ꯑꯦ ꯅꯣꯏ ꯇꯧꯔꯤꯗꯨ ꯐꯩ ꯐꯠꯇꯦ, ꯁꯤꯅꯤꯃꯥꯅꯤ ꯑꯗꯨꯝ ꯍꯥꯏꯅꯤꯡꯉꯥꯏ ꯑꯗꯨꯝ ꯂꯩꯅꯤ꯫ ꯑꯗꯨꯅ ꯑꯦꯅꯤ ꯑꯐꯕ ꯃꯤ ꯌꯥꯝꯕ ꯌꯥꯝꯗꯕꯅ ꯑꯃꯅꯦ ꯑꯗꯨꯝ ꯂꯩꯅꯤ꯫ ꯑꯗꯨꯅ ꯁꯨꯡꯁꯣꯏ ꯁꯣꯏꯗꯅ ꯋꯥꯈꯜ ꯇꯥꯔꯛꯈꯤꯅꯤ, ꯇꯦꯛꯇ ꯀꯥꯏꯗꯅ ꯏꯃꯨꯡ ꯃꯅꯨꯡꯁꯤꯡꯒ ꯁꯨꯡꯁꯣꯏ ꯁꯣꯏꯗꯅ ꯑꯃꯨꯛ ꯄꯨꯜꯂꯛꯈꯤꯅꯤ ꯍꯥꯏꯕꯒꯤ ꯍꯣꯞꯇꯨꯅꯤ ꯁꯤꯗ ꯂꯩꯔꯤꯁꯦ, ꯑꯣꯖꯥ ꯄ꯭ꯔꯦꯃꯥꯅꯟꯗ꯫ ꯑꯗꯨꯒ ꯃꯔꯨꯑꯣꯏꯅ ꯁ꯭ꯋꯥꯏꯗ, ꯑꯣꯖꯥ ꯄ꯭ꯔꯦꯃꯥꯅꯟꯗ, ꯑꯩꯅ ꯊꯝꯖꯅꯤꯡꯕꯁꯦ, how you read the word, the sentence like, this is almost beyond the ꯉꯁꯥꯏꯒꯤ ꯏꯊꯅꯤꯛ ꯑꯟꯔꯦꯁꯇꯨꯒꯤꯗꯒꯤꯗꯤ ꯕꯤꯌꯣꯟ ꯆꯠꯈ꯭ꯔꯦ꯫ ꯑꯗꯣ ꯁꯣ ꯐꯥꯔ ꯑꯦꯁ ꯍꯣꯁꯇꯦꯖ ꯍꯥꯏꯕ ꯁꯤꯆꯨꯋꯦꯁꯟꯁꯤꯗꯤ ꯏꯟꯗꯤꯌꯥ ꯃꯁꯥꯒꯤꯁꯨ ꯇꯥꯡꯗꯤ ꯇꯥꯡꯉꯤ꯫ ꯀꯟꯗꯍꯥꯔꯗ ꯀꯩꯗ 1999ꯒꯤ ꯀꯔꯤꯒꯤ ꯉꯔꯥꯡꯁꯨ ꯄꯟꯖꯩ, ꯕꯠ ꯃꯅꯤꯄꯨꯔꯒꯤ ꯑꯣꯏꯅꯗꯤ ꯃꯁꯤ ꯏꯍꯥꯟ ꯍꯥꯟꯕ ꯐꯤꯕꯝꯅꯤ꯫ ꯑꯗꯨꯒ ꯂꯩꯔꯛꯏꯕ ꯂꯣꯡ ꯗ꯭ꯔꯣꯟ ꯏꯊꯅꯤꯛ ꯑꯟꯔꯦꯁꯇꯩꯗ ꯍꯣꯁꯇꯦꯖ ꯐꯤꯕꯝ ꯂꯥꯛꯄ, ꯗ꯭ꯔꯣꯟ ꯕꯣꯝꯕꯤꯡꯒꯤ ꯐꯤꯕꯝ ꯂꯥꯛꯄ, ꯁꯥꯟ ꯁꯥꯟꯅ ꯕꯣꯝ ꯀꯥꯞꯁꯤꯜꯂꯛꯄꯒꯤ ꯀꯔꯤ ꯐꯤꯕꯝ ꯑꯃ ꯂꯥꯛꯄ, ꯃꯔꯨꯑꯣꯏꯅ꯫ ꯑꯗꯨꯒ ꯁ꯭ꯇꯤꯜ ꯍꯣꯠꯅꯕꯗꯤ ꯂꯦꯞꯇꯤ ꯂꯦꯞꯇꯦ, ꯍꯣꯠꯅꯕꯒꯤ ꯆꯥꯡ ꯑꯃ ꯑꯗꯨꯝ ꯎꯕ ꯐꯪꯉꯤ꯫ ꯉꯔꯥꯡꯁꯨ DGP ꯆꯠꯄ, ꯉꯁꯤꯁꯨ ꯑꯃꯨꯛ ꯍꯟꯅ ꯆꯠꯄꯒꯤ ꯄꯥꯎꯁꯨ ꯇꯥꯖꯩ꯫ ꯁꯨꯡꯁꯣꯏ ꯁꯣꯏꯗꯅ ꯁ꯭ꯋꯥꯏꯗ, ꯀꯩ ꯍꯥꯏꯇꯥꯔꯦ, ꯃꯔꯨꯑꯣꯏꯅ ꯏꯍꯥꯟ ꯍꯥꯟꯕ ꯇꯣꯞ ꯄ꯭ꯔꯥꯏꯌꯣꯔꯤꯇꯤ ꯁꯦꯐ ꯔꯤꯂꯤꯁꯇꯨꯅꯤ꯫ ꯖꯦ ꯄ꯭ꯔꯦꯃꯥꯅꯟꯗ, ꯀꯃꯥꯏꯅ ꯎꯕꯤ? ꯁ꯭ꯇꯤꯜ ꯀꯣꯏꯁꯟ ꯑꯃꯗꯤ ꯊꯣꯛꯇꯕ꯭ꯔꯥ? ꯀꯌꯥꯝ ꯀꯨꯏꯅ ꯍꯣꯁꯇꯦꯖ ꯃꯤꯐꯥ ꯑꯣꯏꯅ ꯂꯩꯍꯟꯗꯣꯔꯤꯅꯣ ꯍꯥꯏꯕꯒꯤ ꯋꯥꯍꯪ ꯑꯃꯗꯤ ꯊꯣꯛꯇꯕ꯭ꯔꯥ, ꯑꯣꯖꯥ? ꯑꯇꯩ ꯂꯩꯔꯤꯁꯤꯡꯁꯨ ꯈꯨꯝꯕꯤꯕ ꯌꯥꯔꯅꯤ, ꯑꯣꯖꯥ꯫ Please take your time. ꯍꯧꯖꯤꯛꯀꯤ ꯑꯩꯒꯥ ꯁꯥꯔꯅ ꯍꯥꯏꯕꯤꯁꯦ, ꯃꯁꯤꯗ ꯑꯩꯈꯣꯏꯅ ꯈꯟꯅꯕ ꯌꯥꯕꯁꯦ, ꯃꯅꯨꯡ ꯍꯨꯠꯄ ꯌꯥꯕꯁꯦ ꯑꯩꯈꯣꯏꯅ ꯑꯅꯤꯅꯤ꯫ ꯑꯃꯅ ꯀꯨꯏꯔꯦꯅꯦ, ꯇꯥꯡ 27ꯇꯩ ꯑꯣꯏꯗꯤ 27, 28, ꯅꯨꯃꯤꯠ 5ꯅꯤ꯫ 29, 31 ꯀꯣ, inclusive of both days, 5 days ꯁꯨꯔꯦ꯫ ꯑꯗꯣ 5 ꯗꯦ ꯇꯦꯔꯣꯔꯤꯁꯀꯤ ꯃꯥꯒꯤ ꯀꯦꯞꯇꯤꯚꯤꯇꯤ, ꯃꯥꯒꯤ ꯀꯩꯅꯣ ꯃꯅꯨꯡꯗ ꯂꯩꯕ ꯍꯥꯏꯁꯦ ꯑꯔꯥꯏꯕ ꯅꯠꯇꯦꯅꯦꯀꯣ꯫ ꯃꯤꯁꯤꯡꯗꯣ ꯑꯗꯨꯝ ꯐꯔꯛ ꯇꯥꯔꯝꯃꯅꯦꯕꯀꯣ, ꯌꯥꯝ ꯋꯥꯅ ꯈꯥꯡꯉꯝꯃꯅꯤ꯫ ꯃꯁꯤꯃ ꯑꯩꯈꯣꯏ ꯁꯦꯡꯉꯦ꯫ ꯑꯗꯨꯅ ꯌꯥꯝ ꯅꯨꯡꯉꯥꯏꯇꯦ꯫ ꯑꯗ ꯃꯁꯤ ꯑꯩꯅ ꯈꯟꯕꯗ ꯀꯂꯦꯛꯇꯤꯞ ꯑꯣꯏꯕ ꯑꯩꯈꯣꯏꯒꯤ ꯄꯤꯄꯜꯒꯤ ꯀꯟꯁꯥꯏꯟꯁ ꯑꯃ ꯄꯤꯕ ꯆꯨꯝꯕ꯭ꯔꯅ ꯈꯜꯂꯦꯕꯀꯣ꯫ ꯍꯣꯏ꯫ ꯑꯗꯣ ꯀꯂꯦꯛꯇꯤꯞꯇꯤ ꯑꯣꯏꯗ꯭ꯔꯤ, ꯊꯧꯕꯥꯜꯗ ꯀꯩꯗ ꯈꯔ ꯑꯗꯨꯝ 48 ꯑꯋꯥꯔ ꯖꯦꯅꯔꯦꯜ ꯁ꯭ꯇ꯭ꯔꯥꯏꯛ ꯇꯧꯕ ꯈꯣꯠꯄ, ꯑꯗꯨ ꯅꯠꯇꯅ ꯑꯗꯒꯤꯗꯤ ꯄ꯭ꯔꯦꯁ ꯅꯣꯠ ꯈꯔ ꯊꯣꯛꯂꯛꯏ, ꯑꯗꯨꯒꯨꯝꯕꯗꯤ ꯎꯏ꯫ ꯑꯗꯨꯒ ꯑꯇꯣꯞꯄ ꯄꯤꯄꯜꯒꯤ ꯑꯣꯏꯕ ꯑꯆꯧꯕ ꯚꯣꯏꯁ ꯑꯃꯗꯤ ꯈꯤꯇꯪ ꯂꯥꯛꯄ ꯋꯥꯠꯄ ꯃꯥꯜꯂꯤꯀꯣ꯫ ꯑꯗꯨꯒ ꯑꯗꯨꯅ ꯑꯃ꯫ ꯑꯗ ꯑꯃꯔꯣꯝꯗꯅ ꯑꯁꯦꯡꯕꯗꯤ ꯍꯣꯁꯇꯦꯖ ꯃꯤ ꯊꯝꯃꯒ ꯀꯩꯅꯣ ꯇꯧꯅꯤ ꯍꯥꯏꯁꯤꯗꯤ, ꯁꯤꯗꯤ ꯗ ꯑꯦꯛ ꯑꯣꯐ ꯇꯦꯔꯣꯔꯤꯖꯝꯅꯤ꯫ ꯁꯤꯗꯤ ꯅꯣ ꯗꯥꯎꯠ ꯀꯅꯥꯝꯇꯅ ꯁꯤ ꯀꯛꯄ ꯌꯥꯔꯣꯏ꯫ ꯑꯃꯤꯠ ꯁꯥꯍꯅ ꯍꯥꯏꯔꯁꯨ ꯌꯥꯔꯣꯏꯕ ꯁꯤꯗꯤ꯫ ꯑꯃꯤꯠ ꯁꯥꯍꯅ ꯃꯆꯤꯟ ꯃꯅꯥꯎꯅꯤ ꯋꯥꯔꯤ ꯁꯥꯎ ꯍꯥꯏꯔꯁꯨ, ꯃꯥꯅ ꯗꯤꯐꯥꯏꯟ ꯇꯧꯕꯗꯨ ꯆꯠꯂꯔꯣꯏꯕ꯫ ꯁꯤꯗꯤ ꯂꯣꯗ ꯌꯥꯎꯖꯕꯅꯦꯕ꯫ ꯑꯗꯨꯅ ꯍꯣꯁꯇꯦꯖꯀꯤꯁꯤ ꯂꯣꯗꯗꯤ ꯚꯦꯔꯤ ꯀ꯭ꯂꯤꯌꯥꯔ ꯑꯣꯏꯔꯦ꯫ ꯃꯁꯤ ꯑꯩꯅ ꯁꯨꯝ ꯊꯤꯕꯗ ꯑꯩꯈꯣꯏꯒꯤ ꯊꯕꯛꯅꯤ, ꯂꯣꯒꯤ ꯁꯥꯇ꯭ꯔ ꯑꯃ ꯑꯣꯏꯅ, ꯁ꯭ꯇꯨꯗꯦꯟ ꯑꯣꯐ ꯂꯣ ꯑꯃ ꯑꯣꯏꯅ, International Convention Against the Taking of Hostages ꯍꯥꯏꯗꯅ ꯑꯃ ꯀꯟꯚꯦꯟꯁꯟ ꯑꯃ ꯂꯩꯀꯣ꯫ ꯍꯣꯏ꯫ ꯃꯁꯤ ꯃꯈꯥꯗꯅꯤ ꯍꯣꯁꯇꯦꯖꯁꯤ UNꯅ ꯀꯔꯤꯅ ꯑꯃꯠꯇ ꯌꯥꯗ꯭ꯔꯤꯁꯦ꯫ ꯏꯟꯇꯔꯅꯦꯁꯅꯦꯜꯒꯤ ꯂꯣꯅꯤ, International Convention Against the Taking of Hostages ꯍꯥꯏꯁꯦ 1979ꯒꯤꯅꯤ꯫ ꯑꯗꯣ ꯃꯁꯤꯒꯤ ꯀꯟꯚꯦꯟꯁꯟꯁꯤ ꯏꯟꯗꯤꯌꯥꯁꯨ ꯁꯥꯏꯟ ꯇꯧꯏ, ꯔꯦꯇꯤꯐꯥꯏ ꯇꯧꯏ꯫ ꯑꯗꯨꯅ ꯏꯟꯇꯔꯅꯦꯁꯅꯦꯜ ꯂꯣꯁꯤ ꯏꯟꯗꯤꯌꯥꯅ ꯁꯥꯏꯟ ꯇꯧꯔꯕ, ꯔꯦꯇꯤꯐꯥꯏ ꯇꯧ ꯇꯥꯔꯒꯗꯤ ꯏꯟꯗꯤꯌꯥꯒꯤꯁꯨ ꯂꯣ ꯑꯣꯏꯗꯣꯏꯅꯦꯕ꯫ ꯑꯩꯈꯣꯏꯗ ꯃꯥꯅ ꯑꯣꯕ꯭ꯂꯤꯒꯦꯁꯟ ꯑꯃ ꯄꯤ, ꯑꯗꯨ ꯏꯟꯇꯔꯅꯦꯁꯅꯦꯜ ꯑꯣꯕ꯭ꯂꯤꯒꯦꯁꯟꯗꯣ ꯑꯩꯈꯣꯏꯅ ꯐꯨꯜꯐꯤꯜ ꯇꯧꯕ ꯗꯔꯀꯥꯔ ꯂꯩꯌꯦꯕ꯫ ꯑꯗꯨꯅ ꯃꯁꯤꯒꯤ ꯑꯥꯔꯇꯤꯀꯜ ꯅꯝꯕꯔ 1ꯗ, ꯌꯥꯝ ꯁꯥꯡꯉꯦ, ꯑꯩ ꯄꯥꯖꯔꯣꯏ, ꯉꯁꯥꯏ ꯍꯣꯁꯇꯦꯖ ꯇꯦꯀꯤꯡꯁꯦ, ꯇꯦꯀꯤꯡ ꯍꯣꯁꯇꯦꯖꯁꯤ ꯁꯤ ꯇꯦꯔꯣꯔꯤꯁ ꯑꯦꯛꯇꯤꯚꯤꯇꯤꯅꯤ, ꯁ꯭ꯇꯦꯠꯁꯤꯡꯅ ꯃꯁꯤ ꯃꯊꯛꯇ ꯑꯦꯛꯁꯟ ꯂꯧꯒꯗꯕꯅꯤ, clear case of terrorist activityꯅꯤ ꯁꯨꯝ ꯄꯤꯔꯦ, ꯁꯤꯃ ꯑꯣꯏꯔꯦ꯫ ꯑꯗꯒꯤꯗꯤ ꯏꯟꯗꯤꯌꯥꯒꯤ ꯂꯣꯗ ꯁꯨꯝ ꯂꯥꯛꯆꯔꯀꯥꯟꯗ ꯑꯩꯈꯣꯏꯅ ꯑꯃꯨꯛ ꯍꯥꯏꯖꯔꯤꯁꯤ, ꯍꯧꯖꯤꯛꯇꯤ ꯂꯣꯁꯤ ꯃꯃꯥꯡꯉꯩꯗꯗꯤ ꯇꯦꯔꯣꯔꯤꯁꯀꯤ ꯑꯦꯛꯁꯤ ꯑꯟꯂꯣꯐꯨꯜ, ꯄꯣꯇꯥ ꯅꯨꯡꯇꯥ ꯑꯗꯒꯤꯗꯤ ꯇꯥꯗꯥ ꯇꯣꯛꯈ꯭ꯔꯀꯥꯟꯗ ꯉꯁꯥꯏꯒꯤ ꯑꯟꯂꯣꯐꯨꯜ ꯑꯦꯛꯇꯤꯚꯤꯇꯤ ꯄ꯭ꯔꯤꯚꯦꯟꯁꯟ ꯑꯦꯛꯀꯤ ꯑꯩꯈꯣꯏ ꯁꯦꯛꯁꯟ 15ꯗ ꯗꯤꯐꯥꯏꯟ ꯇꯧꯋꯦꯕꯀꯣ ꯇꯦꯔꯣꯔꯤꯁ ꯑꯦꯛꯁꯦ꯫ ꯑꯗꯨ ꯇꯧꯕꯅꯤꯅ ꯉꯁꯥꯏꯒꯤ ꯁꯁꯄꯦꯟꯁꯟ ꯑꯣꯄꯔꯦꯁꯟꯗ ꯂꯩꯕ ꯂꯩꯇꯕ, ꯑꯗꯒꯤꯗꯤ ꯑꯟꯂꯣꯐꯨꯜ ꯑꯦꯛꯇꯤꯚꯤꯇꯤꯁꯤꯡ ꯂꯥꯎꯊꯣꯛꯄ, ꯑꯗꯒꯤ ꯇꯦꯔꯣꯔꯤꯁ ꯑꯣꯔꯒꯅꯥꯏꯖꯦꯁꯟ ꯂꯥꯎꯊꯣꯛꯄ, ꯑꯗꯨ ꯅꯠꯇ꯭ꯔꯒꯗꯤ ꯉꯁꯥꯏꯒꯤ ꯑꯟꯂꯣꯐꯨꯜ ꯑꯦꯛꯇꯤꯚꯤꯇꯤ ꯄ꯭ꯔꯤꯚꯦꯟꯁꯟ ꯑꯦꯛꯁꯦ ꯈꯨꯠ ꯊꯥꯕ ꯌꯥꯔꯣꯏꯗ꯭ꯔꯥ? ꯌꯥꯕ ꯔꯨꯝ ꯂꯩ, ꯊꯥꯗꯕꯒꯤ ꯋꯥ ꯑꯩꯈꯣꯏꯅ ꯑꯗꯨꯃꯥꯏꯅꯁꯨ ꯈꯜꯂꯦꯕꯀꯣ꯫ ꯑꯗꯣ ꯍꯧꯖꯤꯛꯇꯤ ꯌꯥꯝ ꯅꯨꯡꯉꯥꯏꯕ ꯑꯃꯅ, ꯑꯩꯈꯣꯏ ꯚꯥꯔꯇꯤꯌ ꯅ꯭ꯌꯥꯌ ꯁꯟꯍꯤꯇꯥ ꯍꯥꯏꯕ IPCꯁꯦ, ꯊꯥꯏꯅ IPC, ꯍꯧꯖꯤꯛ ꯚꯥꯔꯇꯤꯌ ꯅ꯭ꯌꯥꯌ ꯁꯟꯍꯤꯇꯥ ꯀꯧꯔꯦꯕ, 2023 ꯖꯨꯂꯥꯏ 1ꯗꯒꯤ ꯆꯠꯅꯕ ꯍꯧꯈꯤꯕꯁꯦ꯫ ꯑꯗꯨꯅ ꯑꯗꯨꯒꯤ ꯃꯈꯥꯁꯤꯗ ꯍꯧꯖꯤꯛꯇꯤ ꯁꯦꯛꯁꯟ ꯑꯅꯤ ꯆꯣꯡꯊꯣꯔꯛꯑꯦꯕ꯫ ꯁꯦꯛꯁꯟ ꯑꯃꯅ ꯀꯩꯅꯣ ꯍꯥꯏꯀꯥꯟꯗ ꯁꯦꯛꯁꯟ 111 ꯍꯥꯏꯕꯁꯤ ꯌꯥꯝ ꯅꯨꯡꯉꯥꯏꯕ, 111꯫ ꯁꯤꯗꯩꯗ ꯍꯥꯏꯁꯤꯅ ꯑꯣꯔꯒꯅꯥꯏꯖ ꯀ꯭ꯔꯥꯏꯝ, ꯃꯤ ꯑꯦꯕꯗꯛꯁꯟ ꯇꯧꯕ, ꯃꯤ ꯀꯤꯗꯅꯦꯄꯤꯡ ꯇꯧꯕꯁꯤ ꯑꯣꯔꯒꯅꯥꯏꯖ ꯑꯣꯏꯅ ꯀ꯭ꯔꯥꯏꯝ ꯁꯤꯟꯗꯤꯀꯦꯠꯀꯤ ꯇꯥꯏꯞꯇ ꯇꯧꯔꯝꯃꯒꯗꯤ ꯑꯣꯔꯒꯅꯥꯏꯖ ꯀ꯭ꯔꯥꯏꯝꯅꯦꯅ ꯍꯥꯏꯔꯦꯕ꯫ ꯑꯗꯨ ꯅꯍꯥꯟ ꯇꯧꯔꯤꯕ ꯃꯑꯣꯡꯁꯤ ꯌꯦꯡꯕꯗ ꯑꯣꯔꯒꯅꯥꯏꯖ ꯀ꯭ꯔꯥꯏꯝꯒꯤ ꯄꯣꯠꯁꯤꯃ ꯑꯗꯨꯝ ꯐꯪꯉꯦ꯫ ꯑꯗꯒꯤ ꯑꯗꯨꯒꯤ ꯃꯇꯨꯡꯗ ꯑꯃꯨꯛ ꯃꯗꯒꯤ ꯁꯦꯛꯁꯟ ꯑꯃꯈꯛ ꯀꯥꯜꯂꯝꯃꯒ ꯁꯦꯛꯁꯟ 113, 113 ꯚꯥꯔꯇꯤꯌ ꯅ꯭ꯌꯥꯌ ꯁꯟꯍꯤꯇꯥ ꯚꯦꯔꯤ ꯀ꯭ꯂꯤꯌꯥꯔꯅꯤ, ꯇꯦꯔꯣꯔꯤꯁ ꯑꯦꯛꯁꯤ ꯗꯤꯐꯥꯏꯟ ꯇꯧꯊꯣꯛꯑꯦꯕ ꯍꯧꯖꯤꯛꯇꯤ꯫ ꯉꯁꯥꯏꯒꯤ ꯑꯟꯂꯣꯐꯨꯜ ꯑꯦꯛꯇꯤꯚꯤꯇꯤ ꯄ꯭ꯔꯤꯚꯦꯟꯁꯟ ꯑꯦꯛꯇ ꯌꯥꯎꯕ ꯁꯦꯛꯁꯟ 15ꯗꯨ ꯄꯨꯂꯞ ꯄꯨꯔꯛꯑꯒ ꯑꯃꯨꯛ ꯍꯥꯞꯆꯜꯂꯦꯕ ꯁꯤꯗꯩꯗ꯫ ꯑꯗꯨꯅ ꯇꯥꯛꯄꯗꯤ ꯑꯩꯈꯣꯏ BJP ꯁꯔꯀꯥꯔꯁꯤꯒꯤ ꯅꯔꯦꯟꯗ꯭ꯔ ꯃꯣꯗꯤꯒꯤ ꯑꯅꯤꯁꯨꯕ ꯇꯥꯔꯝꯁꯤꯗ ꯃꯣꯏꯒꯤ ꯃꯦꯟ ꯑꯦꯖꯦꯟꯗꯥꯗ ꯌꯥꯎꯕꯅꯤ꯫ ꯑꯍꯨꯝꯁꯨꯕ ꯇꯥꯔꯝꯁꯤꯗ ꯃꯣꯏ ꯑꯦꯖꯦꯟꯗꯥ ꯌꯥꯎꯕꯅꯤ꯫ ꯖꯦꯔꯣ ꯇꯣꯂꯔꯦꯟꯁ ꯑꯦꯒꯦꯟꯁ ꯇꯦꯔꯣꯔꯤꯖꯝ ꯑꯁꯤ ꯌꯥꯎꯖꯕꯅꯦꯕꯀꯣ꯫ ꯑꯗꯨꯒꯤꯗꯨ ꯄꯣꯠꯇꯨ ꯂꯣꯗ ꯄꯨꯊꯔꯛꯄꯒꯤ ꯋꯥꯔꯤꯅꯤ꯫ ꯑꯗꯨꯅ ꯍꯧꯖꯤꯛꯇꯤ ꯍꯣꯁꯇꯦꯖ ꯂꯧꯕ, ꯃꯤ ꯀꯤꯗꯅꯦꯞ ꯇꯧꯕ ꯌꯥꯝ ꯐꯖꯅ ꯀ꯭ꯂꯤꯌꯥꯔ ꯑꯣꯏꯅ ꯍꯥꯏꯔꯦ ꯁꯤꯒꯤ ꯁꯦꯛꯁꯟꯁꯤꯗ꯫ ꯃꯤ ꯐꯥꯔꯒ ꯊꯝꯃꯒ, ꯀꯩꯒꯨꯝꯕ ꯁ꯭ꯇꯦꯠ ꯒꯚꯔꯟꯃꯦꯟꯗ ꯅꯠꯇ꯭ꯔꯒ ꯑꯩꯈꯣꯏꯒꯤ ꯏꯟꯗꯤꯌꯥ ꯒꯚꯔꯟꯃꯦꯟꯗ ꯅꯠꯇ꯭ꯔꯒ ꯑꯦꯅꯤ ꯄꯥꯔꯁꯟ ꯑꯃꯗ ꯅꯪ ꯑꯗꯨ ꯇꯧ ꯅꯠꯇ꯭ꯔꯒ ꯑꯗꯨ ꯇꯧꯒꯅꯨ ꯍꯥꯏꯅ ꯍꯥꯏꯕ, ꯑꯦꯕꯁꯇꯦꯟꯁꯨ ꯌꯥꯏꯀꯣ꯫ ꯍꯥꯏꯗꯤ ꯍꯣꯁꯇꯦꯖ ꯍꯥꯏꯔꯒ ꯑꯩꯈꯣꯏꯅ ꯃꯤ ꯄꯤ ꯁꯤꯟꯅꯕꯒꯤ ꯋꯥꯁꯨ ꯅꯠꯇꯦ, ꯄꯩꯁꯥ ꯄꯤꯌꯨꯗꯨ ꯅꯠꯇꯕ, ꯑꯗꯨ ꯔꯦꯟꯁꯝ ꯅꯨꯡꯁꯝ ꯂꯧꯕ ꯅꯠꯇꯕ, ꯅꯪ ꯀꯩꯅꯣꯝꯃ ꯇꯧꯒꯅꯨ ꯍꯥꯏꯁꯤ ꯁꯤꯁꯨ ꯍꯣꯁꯇꯦꯖꯅꯦꯕ꯫ ꯑꯗꯨꯅ ꯀꯩꯅꯣꯝꯃ ꯑꯦꯕꯁꯇꯦꯟ ꯇꯧꯕ ꯅꯠꯇ꯭ꯔꯒ ꯀꯩꯅꯣꯝꯃ ꯇꯧ ꯍꯥꯏꯕ ꯍꯥꯏꯇꯥꯔꯒꯗꯤ ꯃꯗꯨ ꯍꯣꯁꯇꯦꯖ ꯇꯦꯀꯤꯡꯗꯤ ꯇꯦꯔꯣꯔꯤꯁ ꯑꯦꯛꯅꯤꯅ ꯍꯧꯖꯤꯛꯇꯤ ꯏꯟꯗꯤꯌꯥꯒꯤ ꯂꯣꯗ ꯌꯥꯎꯖꯔꯦꯕ꯫ ꯑꯗꯨꯅ ꯁꯤꯗꯤ ꯏꯔꯦꯁꯄꯦꯛꯇꯤꯞ ꯑꯣꯐ ꯃꯥꯒꯤ ꯁꯁꯄꯦꯟꯁꯟ ꯑꯣꯄꯔꯦꯁꯟ ꯂꯩꯒꯦꯔꯥ ꯂꯩꯔꯣꯏꯔꯥ ꯀꯔꯤꯝ ꯊꯤꯔꯔꯣꯏ, ꯁꯤꯗꯤ ꯑꯦꯄ꯭ꯂꯥꯏ ꯇꯧꯔꯗꯧꯅꯦꯕꯀꯣ꯫ ꯑꯗ ꯑꯦꯄ꯭ꯂꯥꯏ ꯇꯧꯗꯕ ꯃꯥꯜꯂꯦ꯫ ꯑꯗꯨꯅ ꯂꯣꯒꯤ ꯋꯥꯅꯤ ꯑꯩꯅ ꯊꯝꯖꯩꯅ꯫ ꯑꯗꯒꯤ ꯑꯃꯔꯣꯝꯗ ꯑꯃꯨꯛ ꯑꯁꯦꯡꯕꯗꯤ ꯃꯁꯤ ꯍꯧꯖꯤꯛ ꯕꯥꯔꯒꯦꯅꯤꯡ ꯇꯧꯅꯔꯤꯀꯣ, ꯅꯦꯒꯣꯁꯤꯌꯦꯁꯟ ꯇꯧꯔꯤ, DGP ꯀꯩꯅꯣ ꯆꯪ ꯈꯣꯠꯇꯅ ꯑꯅꯤꯔꯛꯀꯨꯝꯕ ꯀꯥꯞꯁꯤꯜꯂꯕ꯭ꯔꯥ ꯃꯐꯝꯗꯨꯗ, ꯉꯁꯥꯏꯒꯤ ꯃꯤꯁꯤꯡꯗꯨ ꯄꯤꯔꯛꯎ ꯈꯣꯠꯂꯨ ꯍꯥꯏꯕ ꯃꯥꯜꯂꯦ꯫ ꯑꯗꯨꯃ ꯇꯥꯔꯦ꯫ ꯑꯁꯦꯡꯕꯗꯤ ꯃꯁꯤ ꯀ꯭ꯔꯦꯛꯗꯥꯎꯟ ꯇꯧꯗꯧꯅꯦꯕ꯫ ꯀ꯭ꯔꯦꯛꯗꯥꯎꯟ ꯍꯥꯏꯁꯦ ꯑꯩꯅ ꯈꯟꯕꯗ ꯑꯩꯈꯣꯏꯅ ꯀ꯭ꯔꯦꯛꯗꯥꯎꯟ ꯇꯧ ꯍꯥꯏꯔꯀꯥꯟꯗ, ꯀ꯭ꯔꯦꯛꯗꯥꯎꯟ ꯇꯧꯔꯒꯗꯤ ꯉꯁꯥꯏꯒꯤ ꯃꯤꯗꯨ ꯐꯥꯔꯤꯕ ꯑꯉꯥꯡ ꯑꯅꯤ ꯅꯠꯇ꯭ꯔꯒ ꯑꯉꯥꯡ ꯑꯍꯨꯝꯗꯨ ꯃꯣꯏꯅ ꯀꯩꯀꯩ ꯈꯨꯗꯣꯡꯊꯤꯕ ꯊꯣꯛꯍꯟꯈꯤꯗ꯭ꯔꯥ ꯍꯥꯏꯕ ꯄꯥꯈꯠꯄ ꯑꯗꯣꯝꯗ ꯑꯩꯈꯣꯏꯅ ꯃꯌꯥꯝꯅ ꯂꯧꯋꯦꯕꯀꯣ꯫ ꯑꯩꯅ ꯈꯟꯕꯗ ꯀ꯭ꯔꯦꯛꯗꯥꯎꯟꯁꯤ ꯅꯍꯥꯟꯅ ꯇꯧꯔꯝ ꯇꯥꯔꯒꯗꯤ ꯑꯉꯥꯡꯁꯨ ꯀꯔꯤꯝ ꯁꯣꯛꯑꯣꯏ, ꯇꯦꯔꯣꯔꯤꯁꯇꯨ ꯑꯣꯏꯅ ꯂꯣꯏꯅ ꯍꯥꯠꯇꯣꯛꯑꯒ ꯑꯉꯥꯡꯁꯤꯡꯗꯨ ꯄꯨꯊꯣꯔꯛꯑꯅꯦꯕ꯫ ꯑꯗꯨꯒ ꯃꯗꯨꯗ ꯀ꯭ꯔꯦꯛꯗꯥꯎꯟ ꯇꯧꯔꯛꯏꯕ ꯑꯥꯔꯃꯤꯕꯨ ꯑꯣꯏꯕ ꯌꯥꯏ, ꯑꯗꯩ ꯑꯁꯥꯝ ꯔꯥꯏꯐꯜꯕꯨ ꯑꯣꯏꯕ ꯌꯥꯏ, ꯃꯣꯏꯁꯤꯡꯗꯣ ꯑꯩꯈꯣꯏꯅ ꯃꯌꯥꯝ ꯂꯩ ꯍꯨꯛꯇꯅ ꯑꯣꯛꯑꯔꯅꯦꯕꯀꯣ꯫ ꯑꯗꯨꯝꯕꯒꯤ ꯁꯤꯟ ꯑꯃꯗꯤ ꯃꯥꯡꯉꯦꯕ ꯍꯥꯏꯇꯥꯔꯦ꯫ ꯑꯗꯨꯒꯤ ꯄꯣꯠꯇꯨꯃꯗꯤ ꯌꯥꯝ ꯅꯨꯡꯉꯥꯏꯈꯤꯗꯦ꯫ ꯑꯗꯨꯅ ꯑꯁꯥꯝ ꯔꯥꯏꯐꯜꯅꯗꯤ ꯂꯣꯏ ꯈꯪꯗꯣꯏꯅꯤ ꯀꯗꯥꯏ ꯀꯗꯥꯏꯗ ꯃꯤꯁꯤꯡꯁꯦ ꯊꯝꯃꯦꯗꯤ꯫ ꯃꯣꯏꯗꯤ Sentinel of the Hill People ꯀꯥꯏꯗꯨ ꯑꯗꯥ ꯌꯥꯝ ꯂꯩꯕꯅꯦ꯫ ꯃꯣꯏꯗꯤ ꯈꯣꯀꯣꯞꯄ ꯈꯪꯕꯅꯤ꯫ ꯅꯨꯡ ꯀꯌꯥ ꯂꯩ, ꯑꯗꯒꯤꯗꯤ ꯀꯩ ꯂꯩ, ꯎ ꯀꯌꯥ ꯍꯧꯔꯤ, ꯃꯤ ꯀꯌꯥ ꯆꯠꯂꯤ ꯀꯥꯏꯅꯒ, ꯃꯈꯣꯡ ꯀꯗꯥꯏꯗ ꯍꯥꯝꯃꯤ ꯀꯥꯏꯁꯦ ꯂꯣꯏꯅ ꯈꯪꯗꯣꯏꯅꯤ ꯑꯁꯥꯝ ꯔꯥꯏꯐꯜꯗꯤ꯫ ꯍꯤꯜꯁꯤ ꯃꯣꯏꯅ ꯂꯣꯏ ꯏꯟꯁꯥꯏꯀ꯭ꯂꯣꯄꯦꯗꯤꯌꯥ, ꯗꯤꯛꯁꯅꯥꯔꯤ ꯍꯤꯜꯁꯤꯒꯤ꯫ ꯑꯗꯨꯅ ꯃꯣꯏꯅꯒ ꯀꯩꯝꯇ ꯇꯧꯗꯕꯁꯤꯁꯨ ꯑꯉꯛꯄ ꯑꯃꯅꯦꯕꯀꯣ꯫ ꯑꯩ ꯌꯥꯝ ꯆꯤꯡꯅꯩ ꯁ꯭ꯋꯥꯏꯁꯤꯗ꯫ ꯑꯗ ꯑꯃꯅ ꯍꯣꯁꯇꯦꯖꯀꯤ ꯀꯔꯤꯒꯤꯁꯦ ꯏꯟꯗꯤꯌꯥꯗ ꯑꯅꯧꯕ ꯅꯠꯇꯦꯗ, ꯌꯥꯝ ꯂꯩꯈ꯭ꯔꯦꯗ꯫ ꯀꯟꯙꯥꯔꯒꯤꯗꯨꯝ ꯑꯩꯈꯣꯏ ꯅꯍꯥꯟ ꯈꯟꯅꯕꯗꯨꯁꯨ ꯌꯥꯎꯈ꯭ꯔꯦꯀꯣ꯫ ꯑꯗꯨ ꯁꯤꯁꯨ ꯀꯟꯙꯥꯔ ꯃꯈꯜ ꯑꯃꯅꯤ ꯁꯤꯁꯨ꯫ ꯇꯦꯔꯣꯔꯤꯁ ꯑꯍꯨꯝ ꯄꯤꯌꯨꯅ ꯄꯤꯔꯦ꯫ ꯄꯤꯔꯤꯕ ꯇꯦꯔꯣꯔꯤꯁꯁꯤ ꯃꯃꯤꯡꯁꯤ ꯑꯗꯨꯝ ꯇꯦꯔꯣꯔꯤꯁ ꯃꯥꯜꯂꯦ, ꯃꯃꯤꯡꯗ ꯑꯗꯨꯝ ꯑꯍꯃꯗ ꯑꯣꯃꯥꯔ ꯁꯍꯤꯗ ꯁꯍꯦꯛ ꯍꯥꯏꯔꯦ, ꯃꯖꯗꯨꯔ ꯑꯖꯥꯔ ꯍꯥꯏꯔꯦ, ꯑꯗꯩ ꯃꯨꯁꯇꯥꯛ ꯑꯍꯃꯗ ꯖꯥꯒꯥꯔ ꯍꯥꯏꯅꯦ, ꯀꯤꯔ ꯀꯤꯔꯕ ꯂꯣꯟꯗꯥꯅꯤꯅꯦ꯫ ꯁꯤꯒꯤ ꯇꯦꯔꯣꯔꯤꯁ ꯑꯍꯨꯝꯁꯤ ꯂꯥꯁꯇ ꯑꯁꯦꯡꯕꯗꯤ ꯃꯣꯏꯅ ꯃꯤ 36 ꯄꯤꯌꯨ, ꯁꯤꯟꯗꯣꯛꯅꯁꯤ, ꯑꯗꯨꯒ $200 million in cash ꯀꯟꯙꯥꯔꯗ ꯄꯤꯌꯨ ꯍꯥꯏꯕꯅꯦꯕ꯫ ꯁꯤꯗ ꯅꯨꯡꯉꯥꯏꯈꯤꯗꯕꯅ ꯑꯇꯜ ꯕꯤꯍꯥꯔꯤ ꯕꯥꯖꯄꯥꯏꯅ ꯄꯥꯏꯔꯤ ꯃꯇꯝꯒꯤ ꯋꯥꯔꯤꯅꯤ꯫ ꯁꯤꯗꯩꯗ ꯑꯃ꯭ꯔꯤꯠꯁꯔꯗ ꯊꯥꯎ ꯍꯥꯟꯕꯒꯤ ꯃꯣꯏꯁꯤ ꯃꯤꯅꯤꯠ 50ꯒ, 48 ꯃꯤꯅꯤꯠ, 55 ꯃꯤꯅꯤꯠ ꯂꯩꯔꯝꯃꯦꯕꯀꯣ꯫ ꯑꯗꯨꯏꯗꯨꯗ ꯑꯗꯨꯋꯥꯏꯗ ꯗꯤꯜ ꯇꯧꯍꯧꯒꯗꯕꯅꯦ꯫ ꯇꯧꯍꯧꯗꯕꯒꯤ ꯅꯨꯡꯉꯥꯏꯈꯤꯗꯕ ꯑꯃ ꯂꯩ꯫ ꯑꯗꯨꯕꯨ ꯑꯦꯅꯤꯋꯦ, ꯑꯗꯨꯗ ꯖꯁꯋꯟꯠ ꯁꯤꯡꯅ ꯆꯠꯂꯒ ꯐꯣꯔꯦꯟ ꯃꯤꯅꯤꯁꯇꯔꯁꯤꯅ ꯀꯟꯙꯥꯔ ꯆꯠꯂꯒ ꯄꯤꯔꯨꯔꯦ꯫ ꯑꯗꯣ ꯑꯩꯅ ꯑꯗꯨꯗ ꯄꯟꯖꯅꯤꯡꯉꯤꯅ ꯁꯤꯗ ꯌꯥꯝ ꯅꯨꯡꯉꯥꯏꯈꯤꯗꯕ ꯊꯧꯗꯣꯛ ꯑꯃ ꯌꯥꯎꯈꯤꯕ꯫ ꯃꯣꯏ ꯉꯁꯥꯏꯒꯤ ꯑꯅꯤꯁꯤꯗꯤ ꯌꯥꯎꯗ꯭ꯔꯦ꯫ ꯑꯅꯤꯁꯨꯕ ꯃꯁꯨꯗ ꯑꯖꯥꯔꯁꯤꯗꯤ ꯊꯥꯗꯣꯛꯈꯤꯕꯁꯤꯅ ꯏꯟꯗꯤꯌꯥꯗ ꯀꯌꯥꯝ ꯃꯥꯡꯈꯤ ꯍꯥꯏ ꯀꯥꯟꯗ, ꯑꯩꯈꯣꯏꯒꯤ ꯃꯨꯝꯕꯥꯏ ꯑꯦꯇꯦꯛ ꯇꯧꯈꯤꯕꯗꯣ, ꯇꯥꯖ ꯍꯣꯇꯦꯜ ꯀꯩꯀꯥ, ꯑꯗꯨꯏꯗꯨ ꯃꯥꯅ ꯃꯥꯁꯇꯔ ꯃꯥꯏꯟꯅꯤ꯫ ꯄꯥꯔꯂꯥꯃꯦꯟ ꯑꯦꯇꯦꯛ ꯇꯧꯈꯤꯕꯗꯨ ꯃꯥꯅ ꯃꯥꯁꯇꯔ ꯃꯥꯏꯟꯅꯤ꯫ ꯑꯗꯒꯤꯗꯤ ꯑꯃꯁꯨ ꯇꯧꯈꯤꯗꯥꯏꯅꯦ ꯇꯦꯝꯄꯜ ꯑꯃꯗ, ꯑꯗꯨꯁꯨ ꯃꯥꯁꯇꯔ ꯃꯥꯏꯟꯅꯤ꯫ ꯑꯗꯨꯅ ꯇꯥꯛꯄꯗꯤ ꯇꯦꯔꯣꯔꯤꯁ ꯑꯃ ꯊꯥꯗꯣꯛꯈꯤꯕꯗ ꯃꯥꯡꯉꯤꯁꯦ꯫ ꯃꯤ ꯑꯃꯅꯤꯕꯨꯗꯤ ꯀꯜꯍꯧꯕ, ꯀꯜꯍꯧꯔꯒꯁꯨ ꯇꯦꯔꯣꯔꯤꯁꯇꯨꯅ ꯃꯤ ꯂꯤꯁꯤꯡ ꯀꯔꯣꯔ ꯑꯃ ꯍꯥꯠꯄ ꯌꯥꯕꯒꯤ ꯄꯣꯠ ꯑꯃ ꯂꯥꯛꯑꯦꯕ꯫ ꯇꯦꯔꯣꯔꯤꯁꯁꯤ ꯐꯔꯣꯏꯗꯕꯅꯤ, ꯃꯣꯏꯗꯤ ꯁꯦꯝꯗꯣꯛꯄ ꯌꯥꯔꯣꯏꯗꯕ꯫ ꯃꯣꯏꯗꯤ ꯁꯨꯄ꯭ꯔꯤꯝ ꯀꯣꯔꯠꯅꯁꯨ ꯉꯁꯥꯏꯒꯤ ꯀꯩꯅꯣꯒꯤ ꯄꯥꯔꯂꯥꯃꯦꯟ ꯑꯦꯇꯦꯛꯀꯤ ꯐꯥꯕ ꯅꯨꯄꯥ ꯃꯆꯥꯗꯣ, ꯃꯥ ꯐꯥꯕꯗꯨꯗ ꯍꯥꯏꯗꯅ ꯁꯨꯄ꯭ꯔꯤꯝ ꯀꯣꯔꯠꯅ, ꯃꯥꯗꯤ ꯁꯦꯝꯗꯣꯛꯄ ꯌꯥ, ꯅꯍꯥꯅꯤ, ꯗꯦꯠ ꯄꯦꯅꯥꯜꯇꯤ ꯄꯤꯕꯤꯌꯨ ꯀꯥꯏꯅꯒ ꯃꯥꯒꯤ ꯉꯁꯥꯏꯒꯤ ꯗꯤꯐꯦꯟꯁ ꯂꯣꯌꯔꯗꯨꯅ ꯄ꯭ꯂꯤꯠ ꯇꯧꯋꯦ ꯁꯨꯄ꯭ꯔꯤꯝ ꯀꯣꯔꯠꯇ꯫ ꯀꯁꯥꯕ ꯐꯥꯕꯗꯣ꯫ ꯑꯖꯃꯜ ꯀꯁꯥꯕ꯫ ꯑꯖꯃꯜ, ꯑꯗꯨ ꯁꯨꯄ꯭ꯔꯤꯝ ꯀꯣꯔꯠꯅ ꯍꯥꯏ, ꯃꯣꯏꯗꯤ ꯏꯟꯀꯔꯤꯖꯤꯕꯜꯅꯤ, ꯁꯦꯝꯗꯣꯛꯄ ꯌꯥꯔꯣꯏ꯫ ꯃꯣꯏ ꯁꯦꯝꯗꯣꯛꯀꯗꯕ ꯍꯥꯏꯕꯨ ꯍꯦꯡ ꯇꯤꯜ ꯗꯦꯠ, ꯁꯤꯗ ꯂꯣꯏꯔꯦ꯫ ꯁꯤꯗ꯭ꯔꯤꯐꯥꯎ ꯊꯧꯔꯤ ꯌꯥꯜꯂ ꯍꯥꯠꯇꯣꯛꯑꯣꯏꯗꯣ, ꯑꯗꯨꯃꯥꯏꯅ ꯁꯨꯄ꯭ꯔꯤꯝ ꯀꯣꯔꯠꯅ ꯍꯥꯏꯔꯤꯅꯤ꯫ ꯑꯗꯨꯅ ꯏꯟꯗꯤꯌꯥꯗ ꯌꯥꯝ ꯇꯧꯔꯦ꯫ ꯃꯁꯤ ꯇꯧꯔꯤꯁꯤ ꯀꯥꯟꯙꯥꯔꯒꯤ ꯏꯄꯤꯁꯣꯗ ꯅꯤꯡꯁꯤꯡꯉꯛꯑꯦ ꯑꯩꯈꯣꯏꯗ꯫ ꯑꯗꯒꯤꯗꯤ ꯁꯦꯞꯇꯦꯝꯕꯔ ꯊꯥꯗ ꯊꯣꯛꯈꯤꯕ ꯍꯥꯏꯔꯒꯅ ꯑꯩꯈꯣꯏꯗ ꯑꯛꯁꯔꯙꯥꯝ ꯇꯦꯝꯄꯜ ꯑꯦꯇꯦꯛꯁꯦ, ꯁꯤꯁꯨ ꯍꯣꯁꯇꯦꯖꯅꯤ ꯊꯝꯃꯒ ꯀꯥꯞꯊꯔꯛꯄꯅꯤ꯫ ꯑꯁꯤꯁꯨ ꯏꯟꯗꯤꯌꯥꯗ ꯑꯩꯅ ꯈꯟꯕꯗ ꯇꯧꯕꯨ ꯇꯧꯒꯦ ꯍꯥꯏꯔꯒꯗꯤ NSG ꯁꯤꯖꯤꯟꯅꯔꯗꯤ ꯌꯥꯝ ꯐꯔꯅꯤ꯫ ꯁꯤ NSGꯅ ꯅꯣꯡꯉꯥꯜꯂ ꯂꯣꯏꯁꯤꯟꯈꯤꯕꯅꯤ, ꯅꯦꯁꯅꯦꯜ ꯁꯦꯀ꯭ꯌꯨꯔꯤꯇꯤ ꯒꯥꯔꯗ ꯍꯥꯏꯁꯦ꯫ ꯁꯤ ꯀꯥꯎꯟꯇꯔ ꯑꯛꯁꯔꯙꯥꯝꯒꯤꯗꯣ꯫ ꯀꯥꯎꯟꯇꯔ ꯇꯦꯔꯣꯔꯤꯖꯝꯗ ꯇ꯭ꯔꯦꯟ ꯇꯧꯔꯕ ꯑꯗꯨꯒꯨꯝꯕ, ꯃꯁꯤ ꯀꯥꯎꯟꯇꯔ ꯇꯦꯔꯣꯔꯤꯁꯀꯤ ꯀꯩꯅꯣ, ꯇꯦꯔꯣꯔꯤꯖꯝ ꯌꯨꯅꯤꯠ ꯍꯥꯏ ꯃꯣꯏꯅ ꯍꯥꯏꯕꯗ, ꯏꯟꯗꯤꯌꯥꯒꯤ ꯑꯐꯥꯎꯕꯅꯤ꯫ NSG ꯍꯥꯏꯁꯦ, ꯅꯦꯁꯅꯦꯜ ꯁꯦꯀ꯭ꯌꯨꯔꯤꯇꯤ ꯒꯥꯔꯗ ꯍꯥꯏꯁꯦ, ꯃꯗꯨꯗꯪ ꯊꯝꯃꯕ꯫ ꯃꯥꯒꯤ ꯅꯤꯛꯅꯦꯝꯁꯦ ꯑꯩꯈꯣꯏꯅ ꯕ꯭ꯂꯦꯛ ꯀꯦꯠ ꯍꯥꯏꯅꯩ, ꯑꯃꯨꯕ ꯁꯦꯠꯂ ꯂꯥꯛꯇꯣꯏꯅꯤ ꯃꯣꯏꯁꯦ, ꯑꯔꯥꯏꯕ ꯀꯥꯡꯕꯨ ꯅꯠꯇꯦ꯫ ꯁꯤꯕꯨ ꯊꯥꯖꯤꯜꯂ ꯅꯍꯥꯟ ꯂꯣꯏꯗꯧꯖꯥꯠꯅꯤꯗ, ꯍꯧꯖꯤꯛꯄꯨ ꯊꯥꯖꯤꯟꯗ꯭ꯔꯤꯁꯦ, ꯚꯦꯔꯤ ꯁꯔꯄ꯭ꯔꯥꯏꯖ꯫ ꯄ꯭ꯔꯥꯏꯝ ꯃꯤꯅꯤꯁꯇꯔ ꯋꯥ ꯉꯥꯡꯗꯦ, ꯅꯠꯇ꯭ꯔꯥ? ꯄ꯭ꯔꯥꯏꯝ ꯃꯤꯅꯤꯁꯇꯔꯅ ꯅꯨꯄꯤ ꯃꯆꯥ ꯑꯅꯤ ꯄꯨꯗꯅ ꯈꯣꯠꯇꯅ ꯆꯠꯄꯗꯨꯒꯤꯗꯤ ꯋꯥ ꯊꯣꯛꯂꯣ ꯉꯥꯡꯉꯤ, ꯑꯗꯨꯒ ꯃꯤ ꯐꯥꯕ ꯍꯣꯁꯇꯦꯖꯁꯤꯗꯤ ꯁꯥꯊꯤꯔꯕꯅꯤꯅꯦ꯫ ꯄ꯭ꯔꯥꯏꯝ ꯃꯤꯅꯤꯁꯇꯔ ꯇꯦꯔꯣꯔꯤꯁ ꯁꯨꯡꯌꯥ ꯌꯥꯗꯕ ꯃꯤꯅꯦꯕ, ꯑꯃꯤꯠ ꯁꯥꯍꯁꯦ ꯇꯦꯔꯣꯔꯤꯁ ꯁꯨꯡꯌꯥ ꯌꯥꯗꯕ ꯃꯤꯅꯦꯕ꯫ ꯆꯇꯤꯁꯒꯔꯗꯣ ꯑꯩꯅ ꯉꯁꯥꯏ ꯑꯩꯒ ꯇꯣꯏ ꯍꯥꯏꯖꯕꯗꯣ, ꯗꯦꯠꯂꯥꯏꯟ ꯄꯤꯔꯤꯗꯅ, 31st March 2026 is the last day for Naxalite movementꯅꯦ꯫ ꯑꯗꯨ ꯃꯇꯨꯡꯗꯗꯤ ꯅꯦꯛꯁꯂꯥꯏꯠ ꯑꯝꯇ ꯎꯔꯣꯏꯗꯕꯅꯦ, ꯂꯣꯏ ꯂꯩꯅꯨꯡꯗ ꯐꯨꯝꯃ ꯍꯥꯠꯇꯣꯛ ꯂꯣꯏꯁꯟꯒꯗꯣꯏꯅꯦꯕ꯫ ꯑꯗꯨꯃꯥꯏꯅ ꯇꯦꯔꯣꯔꯤꯁ ꯁꯨꯡꯌꯥ ꯌꯥꯗꯕ ꯀꯥꯡꯕꯨꯅꯦꯕ꯫ ꯑꯗꯨꯏꯗꯨꯅ ꯇꯨꯃꯤꯟꯅ ꯂꯩꯕꯁꯦ ꯚꯦꯔꯤ ꯁꯔꯄ꯭ꯔꯥꯏꯖ ꯑꯣꯏꯔꯦ ꯑꯩꯈꯣꯏꯗ, ꯌꯥꯝ ꯆꯤꯡꯅꯅꯤꯡꯉꯥꯏ ꯑꯣꯏꯔꯦ꯫ ꯑꯗꯣ ꯑꯩꯅ ꯍꯥꯏꯖꯕꯗꯣ, ꯍꯧꯖꯤꯛꯀꯤ ꯅꯦꯁꯅꯦꯜ ꯁꯦꯀ꯭ꯌꯨꯔꯤꯇꯤ ꯒꯥꯔꯗꯀꯨꯝꯕ ꯊꯥꯖꯤꯟꯕꯤꯕ, ꯕ꯭ꯂꯦꯛ ꯀꯦꯠꯁꯦ ꯊꯥꯖꯤꯜꯂꯒ ꯀꯥꯎꯟꯇꯔ ꯇꯦꯔꯣꯔꯤꯖꯝ ꯌꯨꯅꯤꯠꯅꯤ, ꯏꯟꯗꯤꯌꯥꯒꯤ ꯃꯤꯅꯤꯁꯇ꯭ꯔꯤ ꯑꯣꯐ ꯍꯣꯝ ꯑꯦꯐꯤꯌꯔ ꯃꯈꯥꯗ ꯂꯩꯕꯅꯤ, ꯑꯃꯤꯠ ꯁꯥꯍ ꯃꯈꯥꯗ ꯂꯩꯔꯤꯅꯦꯃꯤ, ꯑꯃꯒꯤ ꯀꯅꯥꯝꯇ ꯃꯈꯥ ꯂꯩꯇꯦ ꯍꯥꯏꯕꯅꯤꯗ꯫ ꯇꯦꯔꯣꯔꯤꯁ ꯌꯥꯝ ꯌꯥꯗꯕ ꯑꯃꯤꯠ ꯁꯥꯍꯗꯨꯒꯤ ꯃꯈꯥꯗ ꯂꯩꯕ ꯕ꯭ꯂꯦꯛ ꯀꯦꯠ ꯀꯥꯡꯕꯨ ꯊꯥꯖꯤꯜꯂ ꯅꯩꯈꯥꯏ, ꯅꯍꯥꯟꯅ ꯑꯉꯥꯡꯁꯨ ꯐꯪꯉꯅꯤ, ꯇꯦꯔꯣꯔꯤꯁꯁꯨ ꯁꯤꯔꯅꯤ꯫ ꯑꯩꯈꯣꯏ ꯑꯃ ꯂꯩꯔꯦ, ꯃꯩꯇꯩꯒꯤ ꯋꯥꯍꯩꯗ ꯂꯤꯟꯁꯨ ꯁꯤꯕ, ꯆꯩꯁꯨ ꯇꯦꯛꯇꯕ ꯍꯥꯏꯗꯣ, ꯑꯉꯥꯡꯁꯨ ꯄꯨꯊꯣꯔꯛꯑꯅꯤ ꯕ꯭ꯂꯦꯛ ꯀꯦꯠꯁꯤꯡꯁꯤꯅ, ꯇꯦꯔꯣꯔꯤꯁꯁꯨ ꯂꯣꯏ ꯃꯐꯝꯗꯨ ꯒꯟ ꯗꯥꯎꯟ ꯇꯧꯔ ꯍꯥꯠꯇꯣꯛꯑꯝꯃꯅꯤ꯫ ꯑꯗꯨ ꯌꯥꯝ ꯅꯨꯡꯉꯥꯏꯗꯧꯅꯦꯕ ꯑꯩꯈꯣꯏꯗ꯫ ꯑꯗꯨꯒꯤ ꯁꯤꯟꯗꯨꯃ ꯑꯩꯈꯣꯏ ꯎꯕ ꯐꯪꯗꯦ꯫ ꯑꯩꯈꯣꯏꯅ ꯅꯨꯡꯉꯥꯏꯇꯕꯅꯤꯅ ꯑꯩꯈꯣꯏꯅ ꯇꯦꯔꯣꯔꯤꯁ ꯍꯥꯠꯇꯣꯛꯑꯣ ꯍꯥꯏꯁꯤꯗ ꯇꯥꯕ ꯃꯤꯅ, "ꯑꯩꯈꯣꯏ ꯁꯦꯐ ꯑꯦꯟ ꯁꯥꯎꯟ ꯄꯨꯕꯤꯔꯛꯑꯣ" ꯍꯥꯏꯕꯅꯦꯕ꯫ ꯑꯩꯈꯣꯏꯁꯨ, we also appeal to the Kuki militant꯫ ꯃꯣꯏꯗꯤ ꯌꯥꯝ ꯐꯠꯇꯕ ꯀꯥꯡꯕꯨꯅꯤꯗ꯫ TVꯗꯒ ꯈꯟꯅꯕꯗꯤ ꯍꯃꯥꯁꯀꯤꯒ ꯑꯦꯛꯖꯥꯝꯄꯜꯒ ꯄꯤꯅꯕꯅꯤꯗ꯫ ꯑꯗꯨꯅ ꯍꯣꯁꯇꯦꯖ ꯂꯧꯕ ꯍꯥꯏꯁꯤꯗꯤ ꯌꯥꯝꯅ ꯁꯥꯊꯤꯕ ꯇꯦꯔꯣꯔꯤꯁꯅ ꯇꯧꯒꯗꯕꯅꯦꯕ꯫ ꯑꯣꯀꯦ, ꯃꯔꯨꯑꯣꯏꯅ ꯑꯣꯖꯥ ꯄ꯭ꯔꯥꯟ ꯊꯝꯕꯤꯔꯛꯄꯁꯦ, ꯍꯣꯁꯇꯦꯖ ꯂꯧꯔꯀꯥꯟꯗ ꯁ꯭ꯋꯥꯏꯗ ꯕꯥꯔꯒꯦꯅꯤꯡ, ꯑꯗꯨ ꯊꯥꯗꯣꯔꯛꯑꯣ, ꯁꯤ ꯄꯤꯔꯛꯑꯣ ꯀꯥꯏꯅ ꯍꯥꯏꯕ ꯋꯥꯐꯝ ꯂꯥꯛꯑꯒꯗꯤ ꯁ꯭ꯋꯥꯏ ꯐꯤꯕꯝꯁꯦ ꯑꯦꯛ ꯑꯣꯐ ꯇꯦꯔꯣꯔꯤꯖꯝꯅꯦ꯫ ꯇꯧꯕꯇꯕꯨ ꯀꯔꯤꯒꯨꯝꯕ ꯀꯥꯟꯗ ꯅꯪ ꯇꯧꯔꯤ ꯊꯕꯛꯇꯣ ꯑꯗꯨꯋꯥꯏꯗꯨꯗꯤ ꯂꯣꯒꯤ ꯃꯇꯨꯡ ꯏꯟꯅ ꯌꯥꯏ ꯌꯥꯗꯦ ꯀꯥꯏꯁꯦ ꯈꯪꯍꯧꯗꯅ ꯇꯧꯔꯝꯕꯁꯨ ꯌꯥꯏ꯫ ꯃꯔꯨꯑꯣꯏꯅ ꯑꯗꯨꯒ ꯖꯁ ꯔꯤꯊꯤꯡꯛ ꯇꯧꯕꯤꯌꯨ꯫ ꯑꯗꯨꯒ ꯃꯔꯨꯑꯣꯏꯅ ꯃꯌꯥꯝꯅ ꯄꯥꯝꯅꯔꯤꯕ ꯏꯃꯥꯁꯤꯡ, ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟ, ꯃꯔꯨꯑꯣꯏꯅ ꯏꯃꯨꯡ ꯃꯅꯨꯡꯅ ꯄꯥꯝꯃꯤꯕ ꯇꯦꯛꯇ ꯀꯥꯏꯗꯅ ꯍꯜꯂꯛꯄ, ꯑꯝꯇꯪꯗꯤ ꯎꯅꯕ ꯍꯥꯏꯗꯨꯅꯤ꯫ ꯑꯗꯨꯋꯥꯏꯗꯨꯗ ꯑꯃꯨꯛꯇꯪꯒ ꯈꯟꯊꯅꯕꯒꯤ ꯇꯥꯟꯖꯥ ꯂꯧꯕꯤꯌꯨ ꯁꯤꯅꯤ꯫ ꯁꯇ꯭ꯌꯖꯤꯠ, ꯃꯔꯨꯑꯣꯏꯅ ꯂꯥꯛꯏꯁꯦ ꯍꯧꯖꯤꯛꯁꯦ ꯎꯕꯒꯤꯗꯤ ꯑꯩꯈꯣꯏꯅ ꯁꯨꯝ ꯎꯕꯗ DGP ꯑꯅꯤꯔꯛ ꯆꯠꯂꯛꯄ, ꯋꯥꯔꯤ ꯁꯥꯕ ꯉꯔꯥꯡꯗꯒꯤ ꯍꯧꯔꯀꯥꯟꯗ ꯆꯠꯂꯛꯄ, ꯁ꯭ꯋꯥꯏꯗ ꯋꯥꯔꯤ ꯁꯥꯟꯅꯔꯝꯒꯅꯤ, ꯇꯨꯃꯤꯟꯅ ꯂꯩꯕ ꯌꯥꯕꯒꯤ ꯐꯤꯕꯝꯗꯨꯗꯤ ꯑꯣꯏꯗꯕꯅꯤꯅ ꯑꯗꯨꯝ ꯏꯐꯔꯠ ꯑꯃꯗꯤ ꯑꯗꯨꯝ ꯆꯪꯁꯤꯜꯂꯛꯄꯒꯤ ꯋꯥꯐꯝꯅꯤ꯫ ꯑꯗꯨꯒ ꯀꯔꯤꯒꯨꯝꯕ ꯀꯥꯟꯗ ꯑꯩꯈꯣꯏꯅ ꯁꯦꯟꯇꯔꯒꯤ ꯍꯥꯏꯕ ꯀꯥꯟꯗ, ꯁꯦꯟꯇꯔꯒꯤ ꯃꯥꯏꯀꯩꯗꯒꯤ ꯂꯩꯔꯤꯕ ꯐꯤꯕꯝꯁꯤꯗ ꯀꯔꯤ ꯀꯔꯤ ꯋꯥꯐꯝ ꯊꯝꯕꯅꯣ ꯑꯁꯦ ꯃꯤꯠ ꯈꯔ ꯂꯥꯎꯊꯣꯛꯅ, ꯅꯥꯀꯣꯡ ꯈꯔ ꯐꯟꯗꯣꯛꯑꯒ ꯇꯥꯅꯤꯡꯉꯛꯄꯒꯤ ꯑꯦꯔꯤꯌꯥꯗꯨꯅꯤ꯫ ꯁ꯭ꯋꯥꯏꯁꯤꯗ ꯃꯔꯨꯑꯣꯏꯅ ꯁ꯭ꯋꯥꯏꯒꯤ ꯋꯥꯐꯝ ꯂꯥꯛꯀꯥꯟꯗ ꯁꯤꯗꯁꯦ ꯁꯨꯝ ꯉꯁꯤꯒꯤ ꯑꯣꯏꯅ ꯑꯥꯔꯃꯤ ꯆꯤꯐꯀꯤ ꯀꯔꯤ ꯋꯥꯐꯝꯁꯨ ꯑꯗꯨꯝ ꯂꯩꯔꯦ꯫ ꯃꯗꯨꯗꯤ ꯗ꯭ꯔꯣꯟꯒꯤ ꯀꯔꯤꯒꯤ ꯑꯦꯇꯦꯛ ꯇꯧꯕ ꯈꯣꯠꯄ, ꯕꯣꯝ ꯀꯥꯞꯄ ꯈꯣꯠꯄ ꯑꯁꯦ ꯑꯗꯨꯋꯥꯏꯗ ꯑꯗꯨꯝ ꯑꯃꯨꯛ ꯍꯟꯖꯤꯜꯂ ꯂꯥꯛꯈ꯭ꯔꯦ꯫ ꯊꯥꯗꯤ ꯌꯥꯝ ꯊꯥꯖꯗꯕ ꯍꯥꯏꯇꯥꯔꯦ꯫ ꯑꯗꯨꯒ ꯅꯥꯌꯔꯒꯤ ꯉꯁꯥꯏ ꯔꯤꯇꯥꯌꯔ ꯇꯧꯔ ꯃꯇꯨꯡꯗ, ꯔꯤꯇꯥꯌꯔ ꯁꯤ ꯇꯧꯈ꯭ꯔ ꯃꯇꯨꯡ ꯊꯥ 6 ꯐꯥꯎ ꯐꯥꯗ꯭ꯔꯤꯉꯩꯗ ꯀꯃꯦꯟ ꯄꯤꯈꯠꯂꯛꯄꯒꯤ ꯋꯥꯔꯤ ꯑꯃꯁꯨ ꯑꯗꯨꯝ ꯂꯩꯔꯦ꯫ ꯑꯁꯥꯝ ꯔꯥꯏꯐꯜꯒꯤ DG ꯑꯣꯏꯔꯝꯕ ꯑꯃꯅ ꯑꯗꯨꯋꯥꯏꯒꯤ ꯐꯤꯕꯝꯗꯨ ꯈꯔ ꯃꯌꯥꯝꯁꯤꯡꯁꯦ ꯑꯗꯨꯝ ꯈꯔ ꯀꯔꯤꯅꯣꯅꯦ ꯍꯥꯏꯔꯛꯏꯁꯤꯕꯣ ꯍꯥꯏꯅ ꯈꯟꯕ ꯃꯇꯝꯅꯤ꯫ ꯑꯗꯣ ꯍꯧꯖꯤꯛꯀꯤꯁꯤꯅ ꯑꯃꯨꯛ ꯑꯥꯔꯃꯤ ꯆꯤꯐꯅ ꯌꯪ ꯌꯪ ꯂꯥꯎꯅ ꯎꯏꯔꯤꯕ ꯑꯃꯅ ꯑꯃꯨꯛ ꯄꯤꯈꯠꯂꯛꯄ ꯁ꯭ꯋꯥꯏ ꯃꯇꯥꯡ ꯑꯃ꯫ ꯑꯗꯨꯒ ꯁꯝꯍꯥꯏ ꯀꯗꯥꯏꯗꯅꯣꯃ ꯁꯇ꯭ꯌꯖꯤꯠ, ꯅꯨꯃꯤꯠ 5ꯅꯤ ꯐꯥꯔꯛꯄ ꯃꯅꯤꯄꯨꯔ ꯄꯤꯛꯈ꯭ꯔꯕ ꯂꯝꯅꯤ ꯍꯥꯏꯔꯛꯄ, ꯑꯇꯣꯞꯄ ꯂꯝꯗ ꯄꯨꯈꯤꯕꯁꯨ ꯅꯠꯇꯕ, ꯑꯇꯣꯞꯄ ꯐꯣꯔꯦꯟ ꯀꯟꯇ꯭ꯔꯤ ꯑꯃ ꯏꯟꯚꯣꯜꯕ ꯇꯧꯔꯒ ꯗꯤꯜ ꯇꯧꯔꯛꯄꯁꯨ ꯅꯠꯇꯕꯅꯤꯅ, ꯃꯇꯝ ꯍꯥꯏꯕ ꯑꯃꯗꯤ ꯃꯌꯥꯝꯅ ꯐꯥꯎꯅꯔꯤꯕ ꯊꯥꯗꯣꯔꯛꯎ, ꯁꯤꯐꯧꯗ ꯊꯥꯗꯣꯔꯛꯇ꯭ꯔꯗꯤ ꯀꯥꯏꯅ ꯍꯥꯏꯔꯛꯄ ꯁꯥꯎꯟ ꯚꯣꯏꯁ ꯑꯣꯏꯔꯛꯄꯁꯦ ꯑꯣꯏꯐꯝ ꯊꯣꯛꯇꯕ꯭ꯔꯥ ꯁꯤꯅꯤ꯫ ꯑꯅꯗꯔ ꯀ꯭ꯋꯦꯁꯆꯟ ꯑꯃꯅ, ꯄ꯭ꯂꯤꯖ꯫ ꯁꯔꯠ, ꯑꯩꯈꯣꯏꯒꯤ ꯍꯧꯖꯤꯛꯀꯤ ꯁꯣꯝꯅ ꯊꯝꯕꯤꯈꯤꯕꯗꯨꯗ ꯏꯁꯨ ꯑꯝꯇꯪ ꯑꯩ ꯔꯦꯖ ꯇꯧꯖꯒꯦꯕ꯫ ꯉꯁꯥꯏꯒꯤ ꯑꯩꯈꯣꯏꯅ ꯉꯁꯥꯏ ꯈꯟꯅꯔꯤꯕ ꯀꯟꯗꯍꯥꯔꯒꯤ ꯈꯪꯗꯦ, ꯑꯗꯒꯤ ꯑꯇꯣꯞꯄ ꯍꯣꯁꯇꯦꯖ ꯀ꯭ꯔꯥꯏꯁꯤꯁꯇ ꯇꯧꯕ ꯃꯌꯥꯝꯁꯦ, ꯃꯁꯤꯗ ꯗꯤꯜ ꯇꯧꯔꯤꯁꯦ ꯇꯦꯔꯣꯔꯤꯁ, ꯑꯩꯈꯣꯏꯒꯤ ꯒꯣꯔꯃꯦꯟ ꯑꯣꯐ ꯏꯟꯗꯤꯌꯥꯒ ꯔꯤꯂꯦꯁꯟ ꯑꯝꯇ ꯂꯩꯇꯕ ꯑꯗꯨꯝꯕ ꯀꯥꯡꯕꯨꯅꯦꯕ꯫ ꯑꯗꯨꯕꯨ ꯍꯧꯖꯤꯛ ꯍꯧꯖꯤꯛ ꯑꯩꯈꯣꯏꯒꯤ ꯀꯥꯡꯄꯣꯛꯄꯤꯗꯅꯦꯕ ꯊꯣꯛꯏꯕ ꯊꯧꯗꯣꯛꯁꯦ, ꯃꯅꯤꯄꯨꯔꯒꯤ꯫ ꯀꯥꯡꯄꯣꯛꯄꯤꯗ ꯇꯧꯔꯤꯕ ꯀꯥꯡꯕꯨꯁꯤ, ꯑꯩꯈꯣꯏ ꯐꯥꯔꯤꯕ ꯀꯥꯡꯕꯨꯁꯤꯗꯤ ꯒꯣꯔꯃꯦꯟ ꯑꯣꯐ ꯏꯟꯗꯤꯌꯥꯒꯤ ꯑꯦꯖꯦꯟꯁꯤ ꯃꯌꯥꯝꯒ ꯀꯅꯦꯛ ꯂꯩꯕ, ꯀꯅꯦꯛꯁꯟ ꯂꯩꯕ ꯑꯗꯨꯝꯕ ꯀꯥꯡꯕꯨ ꯃꯌꯥꯝ ꯁꯣꯏꯅ ꯑꯣꯏꯗꯣꯏꯅꯤ ꯍꯥꯏꯕꯁꯤ Yes, you have rightly pointed out. ꯀꯩꯒꯤꯅꯣ ꯍꯥꯏꯀꯥꯟꯗ ꯉꯁꯥꯏꯒꯤ ꯑꯩꯈꯣꯏ ꯀꯟꯗꯥꯔꯗ ꯇꯧꯔꯤꯕꯁꯤꯗꯤ ꯑꯩꯈꯣꯏꯒꯤ JKLF ꯃꯇꯝꯗ ꯁꯥꯊꯤ ꯁꯥꯊꯤꯕ ꯀꯥꯡꯕꯨ ꯉꯥꯛꯇꯅꯤ꯫ ꯑꯗꯩ ꯐꯣꯔꯦꯟ, ꯀꯟꯗꯥꯔ, ꯑꯐꯒꯥꯅꯤꯁꯇꯥꯟ ꯂꯣꯝꯗ ꯄꯨꯈꯤ ꯈꯣꯠ ꯇꯧꯔꯤꯕꯅꯤ꯫ ꯑꯗꯨ ꯍꯟꯗꯛꯀꯤꯁꯤꯗꯤ ꯑꯩꯈꯣꯏꯒꯤ ꯋꯤꯗꯤꯟ ꯃꯅꯤꯄꯨꯔ, ꯑꯗꯨꯒ ꯃꯣꯏꯒꯁꯨ ꯏꯟ ꯇꯆꯇ ꯂꯩꯕ, ꯑꯗꯩ ꯑꯣꯖꯥ ꯃꯌꯥꯝ ꯊꯝꯕꯤꯈꯤꯕ, ꯑꯗꯨꯒ ꯑꯁꯥꯝ ꯔꯥꯏꯐꯜꯁꯨ ꯌꯥꯝ ꯐꯖꯅ ꯑꯣꯄꯔꯦꯠ ꯇꯧꯕ, ꯍꯧꯖꯤꯛ CRPFꯀꯤ ꯕꯦꯇꯥꯂꯤꯌꯟ ꯑꯅꯤ ꯑꯃꯁꯨ ꯂꯥꯛꯑꯦ, ꯃꯈꯣꯏꯒꯁꯨ ꯌꯥꯝ ꯀ꯭ꯂꯣꯁ ꯔꯤꯂꯦꯁꯟꯗ ꯂꯩꯕ ꯑꯗꯨꯝꯕ ꯀꯥꯡꯕꯨ ꯃꯔꯛꯇꯒꯤ ꯑꯗꯨꯝ ꯑꯣꯏꯗꯣꯏꯅꯤ꯫ ꯃꯣꯏꯒꯤ ꯏꯟ ꯇꯆ ꯂꯩꯕ ꯀꯥꯡꯕꯨ ꯑꯃ ꯍꯥꯏꯔꯤꯕ ꯑꯍꯨꯝꯁꯤꯗꯒꯤ ꯑꯃꯁꯨ ꯑꯁꯥꯝ ꯔꯥꯏꯐꯜꯅ ꯔꯦꯁꯀ꯭ꯌꯨ ꯇꯧꯕ ꯉꯝꯈ꯭ꯔꯕꯅꯤ ꯍꯥꯏꯕꯁꯦ꯫ ꯑꯗꯨꯅ ꯑꯩꯈꯣꯏꯗ ꯍꯧꯖꯤꯛ ꯂꯩꯔꯤꯕ ꯑꯦꯖꯦꯟꯁꯤ ꯃꯌꯥꯝꯁꯤꯅ ꯐꯖꯅ ꯗꯤꯜ ꯇꯧꯔꯕꯗꯤ ꯉꯝꯒꯅꯤ ꯍꯥꯏꯕꯁꯤꯃ ꯑꯩ ꯑꯝꯇꯪ ꯊꯝꯖꯒꯦꯕ꯫ ꯑꯗꯨꯒ ꯑꯅꯤꯁꯨꯕꯗ ꯑꯩꯈꯣꯏꯅ ꯌꯦꯡꯕ ꯌꯥꯕꯁꯤ, ꯑꯩꯈꯣꯏ ꯉꯁꯥꯏ NSGꯒꯤ ꯈꯟꯅꯕ ꯀꯥꯟꯁꯤꯗ ꯃꯅꯤꯄꯨꯔꯒꯤ ꯒꯣꯚꯔꯅꯔ ꯑꯣꯏꯔꯝꯕ ꯕꯦꯗ ꯃꯔꯋꯥꯁꯦ, ꯃꯥꯁꯤ NSGꯒꯤ DG ꯑꯣꯏꯔꯝꯃꯦꯕ ꯃꯥꯁꯦ꯫ ꯃꯇꯝꯗ 1999ꯗ ꯑꯩꯈꯣꯏꯒꯤ ꯃꯨꯐꯇꯤ ꯃꯍꯃꯗ ꯁꯥꯏꯗ, ꯃꯥꯁꯦ ꯌꯨꯅꯤꯌꯟ ꯍꯣꯝ ꯃꯤꯅꯤꯁꯇꯔꯅꯤ, VP ꯁꯤꯡꯅ ꯄ꯭ꯔꯥꯏꯝ ꯃꯤꯅꯤꯁꯇꯔ ꯑꯣꯏꯕ ꯃꯇꯝꯗ, ꯃꯥꯒꯤ ꯃꯆꯥꯅꯨꯄꯤꯁꯦ ꯀꯥꯁꯃꯤꯔꯗꯒꯤ, ꯃꯥꯁꯦ ꯃꯦꯗꯤꯀꯦꯜ ꯁ꯭ꯇꯨꯗꯦꯟ ꯑꯃ, ꯃꯥꯁꯦ ꯐꯥꯕ ꯃꯇꯝꯗ JKLFꯀꯤ ꯃꯣꯏ ꯃꯉꯥꯁꯦ ꯊꯥꯗꯣꯛꯎ ꯍꯥꯏꯅ ꯇꯧꯕ ꯃꯇꯝꯁꯤꯗ, ꯃꯇꯝꯗ ꯕꯦꯗ ꯃꯔꯋꯥꯁꯦ ꯃꯅꯤꯄꯨꯔ ꯒꯣꯚꯔꯅꯔ ꯑꯣꯏꯔꯕꯁꯦ ꯃꯥ ꯃꯇꯝꯗ DG ꯑꯣꯏꯌꯦꯕ꯫ ꯑꯗꯣ ꯃꯥ ꯃꯁꯥꯃꯛꯁꯦ ꯗꯦꯜꯂꯤꯗꯒꯤ ꯀꯥꯁꯃꯤꯔꯗ ꯆꯦꯟꯁꯤꯜꯂꯦꯕ ꯈꯨꯗꯛꯇ꯫ ꯑꯗꯨꯒ ꯃꯁꯤ ꯗꯤꯂꯤꯡ ꯇꯧꯗꯅ ꯈꯣꯠꯇꯅ, ꯍꯥꯏꯗꯤ ꯔꯤꯖꯣꯜꯞ ꯇꯧꯅꯕ ꯍꯣꯠꯅꯕꯗ ꯒꯣꯚꯔꯟꯃꯦꯟ ꯑꯣꯐ ꯏꯟꯗꯤꯌꯥꯅ ꯌꯥꯝ ꯀꯟꯅ ꯄꯨꯁ ꯇꯧꯏ ꯍꯥꯏꯕꯁꯤꯅꯦ ꯑꯩꯈꯣꯏꯅ ꯍꯥꯏꯖꯔꯤꯁꯦ꯫ ꯍꯣꯏ, ꯃꯅꯤꯄꯨꯔꯗꯗꯤ ꯍꯥꯏꯔꯤꯕ ꯅꯨꯄꯥ ꯃꯆꯥ ꯑꯍꯨꯝꯁꯦ ꯃꯣꯏꯅ ꯆꯠꯂꯤꯁꯦ ꯁꯨꯝ ꯉꯥꯎꯁꯤꯟꯅꯕ ꯆꯠꯄ ꯅꯠꯇꯦꯕ꯫ ꯏꯟꯗꯤꯌꯟ ꯑꯥꯔꯃꯤꯒꯤ ꯑꯩꯈꯣꯏꯒꯤ ꯔꯤꯀ꯭ꯔꯨꯠꯃꯦꯟ ꯑꯃꯗ, ꯑꯗꯒꯤ ꯃꯃꯥ ꯃꯄꯥꯗꯨꯒꯤ ꯃꯇꯦꯡ ꯄꯥꯡꯅꯕ, ꯑꯗꯒꯤ ꯑꯩꯈꯣꯏꯒꯤ ꯃꯃꯥ ꯃꯄꯥꯗꯨꯒꯤ, ꯃꯥꯅ, ꯃꯃꯥ ꯃꯄꯥꯗꯨꯅꯁꯨ ꯂꯥꯏ ꯈꯣꯏꯔꯝꯗꯅ ꯈꯣꯠꯇꯅ ꯏꯆꯥꯁꯦ ꯊꯕꯛ ꯑꯃ ꯇꯧꯔꯗꯤ ꯑꯩꯈꯣꯏꯁꯨ ꯈꯤꯇꯪ ꯅꯨꯡꯉꯥꯏꯅꯤꯅ ꯍꯥꯏꯕꯒꯤ ꯑꯗꯨꯒꯨꯝꯕ ꯑꯁꯥ ꯑꯃꯗ, ꯑꯗꯨꯕꯨ ꯈꯤꯇꯪ ꯒꯨꯒꯜ ꯃꯦꯞꯇ ꯑꯩꯈꯣꯏꯒꯤ ꯃꯤꯡ ꯃꯥꯟꯅꯕꯒꯤ ꯗꯣꯁꯥ ꯍꯥꯏꯕꯨ ꯀꯩꯊꯦꯜꯃꯥꯟꯕꯤ ꯑꯍꯨꯝ ꯂꯩꯁꯜꯂꯨꯕꯗꯒꯤ ꯈꯤꯇꯪ ꯉꯥꯎꯅꯗꯅ ꯈꯣꯠꯅꯗꯅ ꯃꯣꯏꯁꯨ ꯍꯔꯥꯎꯗꯅ ꯑꯦꯛꯖꯥꯝ ꯑꯃ ꯊꯥꯗꯣꯏꯅꯤ, ꯄꯨꯟꯁꯤꯒꯤ ꯃꯥꯏꯀꯩ ꯑꯃ ꯄꯨꯟꯁꯤꯅꯤꯅ ꯆꯠꯄꯗ ꯂꯝꯕꯤ ꯃꯥꯡꯅꯈꯤꯕꯗꯣ, ꯀꯩꯊꯦꯜꯃꯥꯟꯕꯤ ꯑꯃ ꯆꯠꯂꯒ ꯀꯩꯊꯦꯜꯃꯥꯟꯕꯤ ꯁꯥꯊꯤꯕ ꯀꯩꯊꯦꯜꯃꯥꯟꯕꯤꯗ ꯑꯣꯏꯅ ꯆꯠꯂꯨꯕꯗꯒꯤ ꯊꯣꯛꯂꯛꯄ ꯗꯣꯁꯥꯅꯤ ꯍꯥꯏꯕꯁꯦ ꯑꯩ ꯊꯝꯖꯒꯦꯕ꯫ ꯑꯗꯨꯅ ꯕꯦꯗ ꯃꯔꯋꯥ ꯃꯁꯥꯃꯛ ꯆꯠꯇꯅ NSG ꯆꯠꯄ ꯃꯇꯝꯁꯤꯗ ꯑꯩꯈꯣꯏꯒꯤ ꯁꯨꯃꯥꯏꯅ ꯗꯤꯜ ꯇꯧꯕꯁꯦ, ꯃꯁꯤꯗꯤ ꯑꯩꯈꯣꯏꯒꯤ ꯀꯣꯛ ꯇꯣꯉꯥꯟꯕ ꯑꯃ ꯗꯔꯀꯥꯔ ꯑꯣꯏꯌꯦꯕ꯫ ꯁ꯭ꯄꯦꯁꯦꯂꯥꯏꯁ ꯄꯔꯁꯟ ꯈꯔ, ꯀꯃꯥꯏꯅ ꯗꯤꯜ ꯇꯧꯅꯤ, ꯀꯃꯥꯏꯅ ꯋꯥꯔꯤ ꯁꯥꯅꯤ, ꯅꯦꯒꯣꯁꯤꯌꯦꯁꯟ ꯍꯥꯏꯕꯁꯦ ꯃꯥꯒꯤ ꯁ꯭ꯄꯦꯁꯦꯜ ꯇꯦꯛꯇꯤꯛꯁꯅꯦꯕ ꯃꯁꯤꯗꯤ꯫ ꯑꯗꯨꯅ ꯗꯦꯜꯂꯤꯗꯒꯤ ꯃꯣꯏꯅ ꯍꯣꯝ ꯃꯤꯅꯤꯁꯇꯔꯒ ꯋꯥꯔꯤ ꯁꯥꯟꯅꯔꯤ, ꯑꯗꯨ ꯁꯥꯟꯅꯔꯤ ꯍꯥꯏꯕꯁꯤ ꯅꯠꯇꯕꯤꯗ ꯃꯤ ꯀꯧꯔꯛꯄ ꯑꯃ ꯗꯔꯀꯥꯔ ꯑꯣꯏ, ꯃꯤ ꯂꯥꯛꯄ ꯑꯃ ꯗꯔꯀꯥꯔ ꯑꯣꯏ ꯍꯥꯏꯕꯁꯦ ꯑꯩ ꯊꯝꯖꯒꯦꯕ꯫ ꯑꯗꯨꯅ ꯃꯥꯁꯦ ꯆꯠꯂꯨꯔꯦ, ꯑꯩꯈꯣꯏꯒꯤ ꯃꯅꯤꯄꯨꯔꯒꯤ DG ꯆꯠꯂꯨꯔꯦ, ꯑꯗꯩ ꯉꯔꯥꯡ ꯆꯤꯐ ꯃꯤꯅꯤꯁꯇꯔꯅ ꯏꯔꯥꯕꯣꯠ ꯗꯦꯗ ꯌꯥꯝ ꯐꯖꯅ ꯊꯝꯕꯤꯀꯣ, ꯁꯤ ꯑꯩꯈꯣꯏ ꯁꯤ ꯇꯧꯔꯤ꯫ ꯑꯗꯨꯒ ꯃꯁꯤꯁꯤꯗ ꯌꯥꯝ ꯂꯨꯔꯤꯅ ꯑꯩꯈꯣꯏꯒꯤ ꯍꯥꯟꯅꯒꯤ ꯍꯣꯁꯇꯦꯖ ꯀ꯭ꯔꯥꯏꯁꯤꯁꯁꯤꯗ ꯊꯥꯗꯣꯛꯈꯤꯕ ꯀꯥꯟꯗꯅꯦ, ꯁꯨꯃꯥꯏꯅ ꯃꯤ ꯑꯃ ꯄꯤꯔꯣ ꯍꯥꯏ ꯀꯥꯟꯗ ꯊꯥꯗꯣꯛꯈꯤꯕꯁꯦ ꯀꯣꯟꯅ ꯏꯂꯦꯛꯁꯟꯒꯨꯝꯕ ꯀꯦꯝꯄꯦꯟꯗ ꯌꯥꯝ ꯊꯤ ꯊꯤꯅ ꯆꯩꯔꯛꯑꯦꯕ꯫ ꯀꯟꯗꯍꯥꯔꯒꯤꯗ ꯅꯣꯏꯅ ꯊꯥꯗꯣꯛꯈꯤꯕ, ꯑꯗꯩ ꯃꯨꯐꯇꯤ ꯃꯍꯃꯗꯀꯤ ꯁꯥꯍꯦꯕꯀꯤ ꯃꯆꯥꯅꯨꯄꯤ ꯔꯨꯕꯩꯌꯥ ꯊꯥꯗꯣꯛꯎꯕꯁꯦ, JKLFꯀꯤ ꯃꯣꯏ ꯃꯌꯥꯝ ꯊꯥꯗꯣꯛꯎꯕꯁꯦ, ꯌꯥꯁꯤꯟ ꯃꯂꯤꯛ ꯍꯣꯏ ꯌꯥꯎꯔꯤꯕ ꯃꯗꯨꯗꯀꯣ, ꯌꯥꯁꯤꯟ ꯃꯂꯤꯛ ꯍꯣꯏ ꯊꯥꯗꯣꯛꯎꯕꯁꯦ ꯃꯁꯤꯗ ꯊꯤ ꯊꯤ ꯆꯩꯔꯛꯄꯤꯅꯦ ꯃꯌꯥꯝꯅ, ꯅꯣꯏꯅ ꯇꯦꯔꯣꯔꯤꯁ ꯊꯥꯗꯣꯛꯏ꯫ ꯑꯗꯨꯗ ꯃꯗꯨꯒꯤ ꯀꯤꯕꯗꯒꯤ ꯑꯩꯈꯣꯏꯒꯤ ꯃꯅꯤꯄꯨꯔ ꯒꯣꯔꯃꯦꯟꯁꯤꯅꯁꯨ ꯀꯣꯟꯅ ꯆꯩꯔꯛꯇꯅꯕ ꯍꯥꯏꯅꯁꯨ ꯑꯩꯈꯣꯏꯒꯤ ꯌꯥꯝ ꯄꯣꯂꯤꯇꯤꯀꯦꯜ ꯒꯨꯗ ꯏꯅꯤꯁꯤꯌꯦꯇꯤꯞ ꯑꯃ, ꯀꯣꯡꯒ꯭ꯔꯦꯁꯀꯤ ꯂꯤꯗꯔ, ꯍꯥꯏꯗꯤ ꯑꯗꯨ ꯀꯨꯏꯔꯕꯁꯦ ꯑꯩꯈꯣꯏ ꯀꯣꯡꯒ꯭ꯔꯦꯁꯀꯤ ꯂꯤꯗꯔꯒ ꯃꯅꯤꯄꯨꯔꯒꯤ ꯆꯤꯐ ꯃꯤꯅꯤꯁꯇꯔꯒ ꯎꯅꯩ ꯍꯥꯏꯕꯁꯦ ꯑꯃꯨꯛ ꯇꯥꯈꯤꯗ꯭ꯔꯦꯕ꯫ ꯁꯤꯒꯤ ꯃꯇꯥꯡꯗ ꯐꯖꯅ ꯐꯝꯃꯤꯟꯅꯗꯅ ꯑꯩꯈꯣꯏ ꯗꯤꯁꯀꯁ ꯇꯧꯕꯁꯦ꯫ ꯍꯟꯗꯛꯀꯤ ꯃꯇꯥꯡꯗꯤ ꯀꯣꯡꯒ꯭ꯔꯦꯁꯀꯤ ꯂꯤꯗꯔ ꯌꯥꯎꯔꯦ, ꯄ꯭ꯔꯁꯤꯗꯦꯟ ꯌꯥꯎꯔꯦ, ꯃꯦꯘꯆꯟꯗ꯭ꯔ ꯌꯥꯎꯔꯦ, ꯐꯝꯃꯤꯟꯅꯔꯒ ꯗꯤꯜ ꯇꯧꯅꯕ ꯃꯦꯊꯠ ꯑꯃ, ꯄ꯭ꯔꯣꯁꯦꯁ ꯑꯃꯗꯤ ꯃꯅꯨꯡꯗ ꯆꯠꯂꯤ ꯍꯥꯏꯕꯁꯤꯃꯗꯤ ꯑꯩ ꯃꯁꯤꯃꯗꯤ ꯎꯔꯦꯕ ꯑꯩꯈꯣꯏꯅ꯫ ꯁꯤꯗ ꯑꯩꯈꯣꯏꯅ ꯊꯝꯖꯅꯤꯡꯗꯕ ꯑꯃꯅ, ꯃꯅꯨꯡꯗ ꯀꯔꯤ ꯀꯔꯤ ꯇꯧꯔꯤꯒꯦ ꯍꯥꯏꯕꯁꯦ ꯃꯁꯤ ꯍꯥꯏꯗꯣꯛꯄꯗ ꯈꯤꯇꯪ ꯋꯥꯔꯝꯒꯗꯕ ꯑꯃꯗꯤ ꯂꯩꯌꯦꯕ ꯒꯣꯔꯃꯦꯟꯗ꯫ ꯍꯥꯏꯗꯤ ꯂꯣꯏ ꯍꯥꯏꯗꯣꯛ, ꯄ꯭ꯔꯖꯥꯅ ꯈꯪꯕ ꯌꯥꯕ ꯄꯣꯠ ꯅꯠꯇꯦ, ꯁꯤꯀ꯭ꯔꯦꯠ ꯍꯥꯏꯕ ꯑꯃ ꯂꯩ꯫ ꯑꯗꯨꯕꯨ ꯑꯩꯈꯣꯏꯅ ꯃꯁꯤꯗ ꯍꯥꯏꯖꯔꯤꯕꯅ, ꯉꯁꯥꯏꯒꯤ ꯅꯍꯥꯁꯤꯡꯁꯦ ꯃꯁꯤꯁꯤꯗ ꯑꯩꯈꯣꯏꯒꯤ ꯏꯟꯇꯔꯅꯦꯁꯅꯦꯜ ꯂꯣꯗ ꯀꯔꯤ ꯀꯔꯤ ꯂꯩ ꯍꯥꯏꯗꯨꯗꯤ ꯊꯝꯕꯤꯈ꯭ꯔꯦ꯫ ꯑꯗꯨ ꯑꯩꯈꯣꯏꯒꯤ ꯂꯩꯕꯥꯛ ꯑꯃ ꯑꯣꯏꯕꯒꯤ, ꯅꯦꯁꯟ ꯑꯃ ꯑꯣꯏꯕꯒꯤ ꯑꯩꯈꯣꯏꯒꯤ ꯗ꯭ꯌꯨꯇꯤ ꯈꯔꯁꯨ ꯂꯩꯌꯦꯕ ꯑꯩꯈꯣꯏꯒꯤ ꯒꯣꯔꯃꯦꯟꯗ꯫ ꯑꯩꯈꯣꯏꯒꯤ ꯑꯥꯔꯇꯤꯀꯜ 21ꯅ ꯐꯟꯗꯥꯃꯦꯟꯇꯦꯜ ꯍꯤꯡꯕ ꯍꯥꯏꯕꯁꯦ ꯐꯟꯗꯥꯃꯦꯟꯇꯦꯜ ꯔꯥꯏꯠꯅꯤ꯫ ꯃꯤꯑꯣꯏ ꯏꯆꯥ ꯑꯍꯨꯝꯁꯦ ꯃꯁꯤ ꯍꯤꯡꯗꯕ ꯌꯥꯗꯦ꯫ ꯑꯃꯗꯤ ꯖꯣꯟꯁꯟꯕꯨꯗꯤ ꯊꯥꯗꯣꯔꯦ, ꯑꯇꯣꯞꯄ ꯑꯅꯤ ꯑꯃꯗꯤ ꯂꯩꯍꯧꯔꯤ꯫ ꯑꯅꯤꯁꯦ ꯑꯦꯅꯤ ꯍꯣꯞ, ꯑꯦꯅꯤ ꯑꯩꯈꯣꯏꯒꯤ ꯑꯔꯩꯕ ꯔꯤꯁꯣꯔꯁꯦꯁ ꯂꯣꯏ ꯁꯤꯖꯤꯟꯅꯔꯒ ꯔꯦꯁꯀ꯭ꯌꯨ ꯇꯧꯗꯕ ꯌꯥꯗꯦ ꯍꯥꯏꯕꯁꯦ ꯃꯁꯤꯃꯁꯦ ꯑꯥꯔꯇꯤꯀꯜ 21ꯗ ꯄꯤꯗꯅ ꯂꯩꯕꯅꯤꯅ ꯑꯩꯈꯣꯏ ꯇꯧꯗꯕ ꯌꯥꯗꯦꯕ꯫ ꯑꯗꯨꯕꯨ ꯃꯁꯤꯗ ꯑꯇꯣꯞꯄ ꯃꯅꯤꯄꯨꯔꯒꯤ ꯄ꯭ꯔꯖꯥꯅ ꯌꯥꯝ ꯇꯣꯏꯅ ꯍꯪꯕꯁꯦ, ꯑꯩꯈꯣꯏꯒꯤ ꯆꯠꯄ ꯁꯨꯝ ꯌꯥꯗꯕꯁꯦ, ꯑꯩꯈꯣꯏꯒꯤ ꯃꯁꯤ ꯑꯥꯔꯇꯤꯀꯜ 19(1)ꯗꯤ ꯃꯁꯤ ꯀꯩꯅꯣ ꯇꯧꯔꯤꯅꯦꯕ, ꯍꯥꯏꯗꯤ ꯃꯤ ꯑꯁꯤ ꯆꯠꯂꯒ ꯑꯦꯅꯤꯋꯦꯔ ꯂꯩꯕ ꯌꯥꯏ ꯍꯥꯏꯔꯤꯕꯅꯦꯕ ꯑꯩꯈꯣꯏꯁꯦ꯫ ꯑꯗꯨꯕꯨ ꯃꯅꯤꯄꯨꯔꯒꯤ ꯄ꯭ꯔꯖꯥꯅ ꯑꯗꯨꯛ ꯀꯨꯏꯅ ꯈꯜꯂ ꯌꯦꯡꯕꯤꯌꯨꯅꯦ꯫ ꯑꯩꯈꯣꯏꯁꯦ ꯑꯇꯣꯞꯄ ꯂꯝꯗ, ꯑꯩꯈꯣꯏ ꯁꯨꯝ ꯍꯥꯟꯅꯁꯨ ꯍꯥꯏꯖꯈ꯭ꯔꯦꯀꯣ, ꯑꯩꯈꯣꯏꯒꯤꯁꯤ ꯑꯝꯇ ꯈꯜꯂ ꯌꯦꯡꯕꯤꯌꯨꯕ꯫ ꯑꯩꯈꯣꯏꯒꯤ ꯂꯝꯗ ꯂꯩꯕ ꯃꯤꯁꯤꯕꯨ ꯁꯨꯡꯊꯣꯛ ꯊꯣꯛꯄ ꯌꯥꯗꯕ, ꯊꯥ 16, 17 ꯁꯨꯡꯊꯣꯛ ꯊꯣꯛꯄ ꯌꯥꯗꯕ ꯑꯩꯈꯣꯏꯒꯤ ꯒꯨꯍꯥ ꯏꯁꯤꯡ ꯑꯃꯗ ꯁꯨꯝ ꯂꯩꯕꯁꯦ, ꯑꯗꯨꯛ ꯀꯨꯏꯅ ꯂꯩꯕ, ꯁꯣꯏꯔꯒꯅ ꯍꯦꯛꯇ ꯃꯤꯅ ꯐꯥꯈꯤꯕ, ꯁꯣꯏꯔꯒꯅ ꯍꯦꯛꯇ ꯍꯥꯠꯄ, ꯃꯁꯤꯕꯨ ꯇꯧꯍꯣꯏꯕ꯭ꯔꯥ ꯇꯧꯍꯣꯏꯗꯕ꯭ꯔꯥ? ꯑꯗꯨꯅ ꯃꯁꯤꯒꯤꯁꯤꯗ ꯉꯁꯤ ꯑꯥꯔꯃꯤ ꯆꯤꯐꯅ ꯉꯁꯥꯏ ꯁꯣꯝꯅ ꯊꯝꯕꯤꯈꯤꯕꯗꯣ, ꯃꯥꯅ ꯍꯥꯏꯕꯗ ꯗ꯭ꯔꯣꯟꯒ ꯊꯥꯗꯕ ꯅꯠꯇꯦ ꯃꯁꯤ, ꯑꯗꯨꯒ ꯃꯅꯤꯄꯨꯔꯗ ꯏꯟꯐꯤꯜꯇ꯭ꯔꯦꯁꯟꯒ ꯀꯩꯝꯇ ꯂꯩꯕ ꯅꯠꯇꯦ, ꯏꯟꯐꯤꯜꯇ꯭ꯔꯦꯁꯟꯗꯤ ꯂꯩ, ꯑꯗꯨꯕꯨ ꯃꯁꯤꯗꯤ ꯃꯅꯤꯄꯨꯔ ꯕꯦꯁ ꯏꯟꯁꯔꯖꯦꯟꯁꯤꯒꯨꯝꯕ꯫ ꯃꯁꯤꯒꯤꯁꯤ ꯀꯗꯥꯏꯗꯒꯤ ꯊꯣꯛꯂꯛꯀꯦ ꯍꯥꯏ ꯀꯥꯟꯗ, ꯍꯧꯖꯤꯛ ꯆꯤꯡꯗ ꯑꯣꯄꯔꯦꯠ ꯇꯧꯔꯤꯁꯦ ꯃꯌꯥꯝꯅ ꯍꯟꯗꯛꯀꯤ ꯃꯌꯥꯝꯗ ꯍꯪꯉꯛꯄ ꯀꯥꯟꯗ 60,000 ꯁꯣꯜꯖꯔ ꯂꯩ ꯍꯥꯏꯌꯦꯕ꯫ ꯑꯗꯨ ꯑꯣꯏꯇꯥꯔꯗꯤ ꯃꯈꯣꯏꯅ ꯁꯨꯝ ꯇꯥꯏꯅꯔꯛꯏꯕ ꯃꯌꯥꯝꯁꯤꯅ 60,000 ꯁꯣꯜꯖꯔ ꯂꯩ ꯂꯩꯅ ꯑꯉꯥꯡ ꯑꯍꯨꯝꯁꯤ ꯀꯃꯥꯏꯅ ꯐꯥꯔꯤꯅꯣ, ꯅꯣꯡꯃꯩꯁꯦ ꯀꯃꯥꯏꯅ ꯁꯨꯝ ꯀꯥꯞꯄꯛꯏꯅꯣ ꯍꯥꯏ ꯀꯥꯟꯗ, ꯃꯣꯏꯅ ꯁꯨꯝ ꯇꯥꯏꯂꯛꯄ ꯀꯥꯟꯁꯤꯗ ꯃꯣꯏꯅ ꯉꯁꯥꯏꯒꯤ ꯀꯔꯤꯝꯇ ꯇꯧꯗꯦ ꯍꯥꯏꯅꯕ ꯀꯔꯤꯒꯨꯝꯕ ꯏꯟꯐꯣꯔꯃꯦꯁꯟ ꯀꯦꯝꯄꯦꯟ ꯑꯃ ꯄꯤ.ꯁꯤ. ꯅꯥꯌꯔ ꯍꯣꯏꯅ ꯍꯥꯟꯅꯒꯤ ꯗꯤ.ꯖꯤ.ꯅꯒ ꯖꯔ ꯖꯔ ꯊꯥꯗꯣꯔꯛꯏꯁꯦ꯫ ꯃꯁꯤꯒꯤꯁꯦ ꯀꯩꯅꯣꯅꯦꯕ, ꯑꯩꯈꯣꯏꯒꯤ ꯗꯦꯜꯂꯤꯗ ꯂꯩꯕ ꯑꯇꯣꯞꯄ ꯃꯌꯥꯝꯁꯤꯡꯁꯦ ꯑꯩꯈꯣꯏꯁꯨ ꯇꯧꯔꯤ, ꯃꯣꯏ ꯌꯥꯝ ꯁꯥꯊꯤꯕ ꯀꯥꯡꯕꯨ ꯅꯠꯇꯦ, ꯌꯥꯝ ꯁꯥꯊꯤꯔꯤꯁꯤꯗꯤ ꯃꯣꯏ ꯑꯇꯩꯁꯤꯗꯤ ꯏꯟꯁꯔꯖꯦꯟꯁꯤ ꯂꯩꯇꯦ, ꯃꯣꯏ 900 ꯆꯪꯉꯛꯇꯦ ꯀꯥꯏꯅ ꯉꯁꯤꯁꯨ ꯁꯦꯡꯗꯣꯛꯑꯦ ꯃꯥꯅꯀꯣ꯫ ꯉꯁꯥꯏ ꯁꯨꯝ ꯇꯥꯕꯤꯔꯝꯃꯅꯤ, ꯑꯩ 900 ꯆꯪꯉꯛꯄ ꯂꯩꯇꯦ, ꯀꯔꯤꯝ ꯇꯧꯗꯦ, ꯄꯨꯔꯥ ꯁꯤꯜꯅꯤ꯫ ꯀꯔꯤꯒꯤꯅꯣ ꯍꯥꯏ ꯀꯥꯟꯗ ꯉꯁꯥꯏꯒꯤ ꯁꯤꯜꯗꯨꯗ ꯆꯪꯉꯦ ꯍꯥꯏ ꯇꯥꯔꯗꯤ ꯀꯅꯥꯗ ꯆꯩꯗꯣꯏꯅꯣ? ꯃꯗꯨꯗ ꯑꯁꯥꯝ ꯔꯥꯏꯐꯜ ꯂꯩ, ꯑꯁꯥꯝ ꯔꯥꯏꯐꯜꯁꯦ ꯑꯥꯔꯃꯤꯅꯤ꯫ ꯑꯗꯨꯅ ꯃꯣꯏꯗ ꯆꯩꯔꯛꯀꯗꯕꯅꯤꯅ ꯃꯗꯨꯒꯤ ꯗꯤꯐꯦꯟꯁꯤꯞ ꯑꯣꯏꯕ ꯃꯦꯀꯥꯅꯤꯖꯝ ꯑꯃ ꯊꯣꯛꯂꯛꯄꯅꯤꯅ ꯉꯁꯥꯏꯒꯤ ꯀꯩꯅꯣꯁꯤꯡꯗꯣ ꯊꯝꯖꯒꯦꯕ꯫ ꯑꯗꯨꯒ ꯁꯤꯁꯦ ꯑꯩꯈꯣꯏꯅ ꯂꯩꯔꯤꯁꯤꯅ ꯃꯅꯤꯄꯨꯔ, ꯏꯟꯗꯤꯌꯥꯗ ꯀꯤꯗꯅꯦꯄꯤꯡꯁꯦ ꯑꯇꯣꯞꯄ ꯂꯝꯒ ꯌꯥꯝ ꯃꯥꯟꯅꯗꯕ, ꯅꯣꯡꯃꯗ ꯃꯤ 300ꯒꯤ ꯃꯌꯥꯗ ꯀꯤꯗꯅꯦꯞ ꯇꯧꯋꯦꯕ ꯏꯟꯗꯤꯌꯥꯁꯦ꯫ ꯑꯇꯣꯞꯄ ꯂꯝꯒ ꯃꯥꯟꯅꯗꯦꯕ ꯏꯟꯗꯤꯌꯥꯁꯦ ꯈ꯭ꯋꯥꯏꯗꯒꯤ ꯀꯤꯗꯅꯦꯞ ꯇꯧꯕ꯫ ꯑꯗꯨꯅ ꯏꯟꯗꯤꯌꯥꯁꯦ ꯁꯨꯝꯕ ꯑꯦꯟꯇꯤ ꯇꯦꯔꯔ, ꯃꯤ ꯀꯤꯗꯅꯦꯄꯤꯡ ꯇꯧꯕꯁꯤꯡꯁꯦ ꯐꯖꯅ ꯑꯩꯈꯣꯏꯒꯤ ꯑꯣꯖꯥꯅ ꯊꯝꯕꯤꯈꯤꯕꯗꯣ, ꯃꯁꯤ ꯌꯥꯗꯦ ꯍꯥꯏꯕꯁꯤ ꯎꯠꯅꯅꯕ ꯑꯃ ꯌꯥꯝꯅ ꯁꯥꯊꯤꯕ ꯂꯝꯅꯦꯕ꯫ ꯑꯗꯨꯕꯨ ꯍꯟꯗꯛꯀꯤꯁꯤꯒ ꯃꯅꯤꯄꯨꯔꯁꯤꯒ ꯑꯇꯩ ꯈꯦꯠꯅꯕꯅ, ꯑꯩꯈꯣꯏ ꯁꯤꯗ ꯐꯥꯔꯤꯁꯤꯗꯤ ꯃꯣꯏꯁꯦ ꯀꯤꯗꯅꯦꯄꯤꯡꯁꯦ ꯑꯇꯣꯞꯄ ꯂꯝꯗ ꯐꯥꯕꯒ ꯃꯥꯟꯅꯗꯦꯕ꯫ ꯑꯩꯈꯣꯏ ꯁꯤꯗ ꯐꯥꯔꯤꯁꯤꯗꯤ ꯏꯊꯅꯤꯛ ꯀꯝꯃꯨꯅꯤꯇꯤ ꯑꯃꯒꯤ, ꯃꯣꯏꯁꯦ ꯀꯔꯤꯒꯨꯝꯕ ꯃꯣꯏꯁꯤꯅ ꯑꯇꯣꯞꯄ ꯃꯩꯇꯩ ꯏꯆꯤꯜ ꯏꯅꯥꯎ ꯃꯩꯇꯩ ꯄꯥꯉꯜ ꯑꯣꯏꯔꯝꯃꯕ, ꯑꯗꯩ ꯏꯆꯤꯜ ꯏꯅꯥꯎ ꯅꯥꯒꯥ ꯑꯣꯏꯔꯝꯃꯗꯤ ꯃꯣꯏ ꯐꯥꯔꯣꯏꯕ, ꯃꯩꯇꯩ ꯑꯣꯏꯔꯨꯕꯒꯤ ꯐꯥꯕꯅꯦꯕ꯫ ꯑꯗꯨꯅ ꯏꯊꯅꯤꯛ ꯀꯝꯃꯨꯅꯤꯇꯤ ꯑꯃꯗ ꯁꯨꯃꯥꯏꯅ ꯊ꯭ꯔꯦꯇꯟ ꯇꯧꯔꯒꯗꯤ ꯁꯦꯀ꯭ꯌꯨꯔꯤꯇꯤ ꯃꯦꯖꯔꯁ, ꯌꯥꯝ ꯇꯣꯏꯅ ꯍꯥꯏꯕꯗ ꯁꯨꯃꯥꯏꯅ ꯂꯩꯔ ꯃꯇꯝꯗꯗꯤ ꯈꯤꯇꯪ ꯐ꯭ꯂꯦꯒ ꯄꯣꯁꯄꯨ ꯄꯤꯕꯅꯦ, ꯋꯥꯔꯅꯤꯡꯕꯨ ꯄꯤꯕꯅꯦ, ꯑꯦ ꯁꯤꯗ ꯆꯠꯄꯗꯤ ꯌꯥꯗꯦ ꯍꯥꯏꯕꯒꯤ ꯏꯔꯥꯡ ꯂꯩꯔꯕꯗꯤ ꯒꯣꯔꯃꯦꯟꯒꯤ ꯔꯦꯁꯄꯣꯟꯁꯤꯕꯤꯂꯤꯇꯤ ꯑꯃꯁꯨ ꯂꯩꯌꯦꯕ꯫ ꯃꯗꯨꯒꯤ ꯀꯔꯤꯒꯤ ꯇꯧꯍꯧꯗ꯭ꯔꯤꯅꯣ ꯍꯥꯏꯕꯗꯨꯗꯤ ꯑꯩꯈꯣꯏ ꯀꯣꯟꯅ ꯅꯩꯅꯔꯁꯤ꯫ ꯀꯩꯅꯣ ꯍꯥꯏꯀꯥꯟꯗ ꯍꯧꯖꯤꯛꯇꯤ ꯗꯔꯀꯥꯔ ꯑꯣꯏꯕꯗꯤ ꯃꯣꯏꯁꯤ ꯔꯦꯁꯀ꯭ꯌꯨ ꯇꯧꯕꯅꯦꯕ ꯁꯥꯔ꯫ ꯑꯗꯨꯅ ꯑꯩꯈꯣꯏꯅ ꯍꯥꯏꯔꯤꯅ ꯑꯩꯈꯣꯏꯗ ꯂꯩꯔꯤꯕ ꯔꯤꯁꯣꯔꯁꯦꯁ ꯃꯌꯥꯝꯁꯦ ꯂꯣꯏ ꯁꯤꯖꯤꯟꯅꯕꯤꯔꯣꯕ꯫ ꯑꯗꯨꯒꯅꯦ, ꯃꯣꯏꯁꯦ ꯊꯥꯗꯣꯛꯄꯗꯣ, ꯑꯇꯣꯞꯄ ꯉꯁꯥꯏꯒꯤ ꯃꯤ ꯑꯦꯛꯁꯆꯦꯟꯖ ꯇꯧꯕ ꯈꯪꯗꯦ, ꯑꯃ ꯇꯧꯕ ꯈꯪꯗꯦ, ꯂꯣꯟꯅ ꯃꯅꯨꯡꯗ ꯗꯤꯂꯤꯡ ꯇꯧꯒꯗꯕ ꯃꯌꯥꯝꯗꯣ ꯂꯣꯏ ꯇꯧꯔꯣ꯫ ꯑꯗꯨꯕꯨ ꯈ꯭ꯋꯥꯏꯗꯒꯤꯗꯤ ꯉꯁꯤ ꯊꯧꯕꯥꯜꯗ ꯑꯩꯈꯣꯏꯒꯤ ꯏꯃꯥ, ꯑꯩꯈꯣꯏꯒꯤ ꯃꯌꯥꯝꯅ ꯃꯣꯏꯅ ꯑꯩꯈꯣꯏꯒꯤ ꯚꯤꯗꯤꯑꯣꯗ ꯀꯞꯄ ꯈꯣꯠꯄꯗꯨ ꯎꯕꯗ ꯂꯩꯕ ꯉꯝꯗꯦꯕ꯫ ꯑꯩꯈꯣꯏꯗꯤ ꯁꯨꯃꯥꯏꯅ ꯈꯟꯅꯔꯤ, ꯑꯗꯨꯕꯨ ꯈꯜꯂꯒ ꯌꯦꯡꯕꯤꯌꯨ, ꯉꯁꯥꯏ ꯀꯩꯅꯣꯅ, ꯁꯔꯅ ꯍꯦꯛ ꯉꯥꯡꯕꯗ ꯍꯧꯕ ꯏꯃꯥꯒꯤ ꯄꯥꯟꯕ ꯍꯥꯏꯕ ꯀꯥꯟꯗꯨꯗ ꯑꯩꯈꯣꯏꯒꯤ ꯃꯆꯥꯗꯨ ꯉꯥꯏꯍꯥꯛꯇꯪ ꯎꯗꯕꯗ ꯃꯤꯑꯣꯏꯕꯁꯦ, ꯏꯆꯥꯁꯤ ꯉꯥꯏꯍꯥꯛꯇꯪ ꯎꯗꯕꯗ ꯊꯤꯕꯗ ꯅꯔꯚꯁ ꯆꯠꯂꯦꯕ꯫ ꯑꯗꯨꯕꯨ ꯃꯆꯥꯁꯦ ꯅꯨꯃꯤꯠ 5ꯅꯤ ꯊꯤꯕ ꯈꯪꯗꯈꯩ, ꯀꯗꯥꯏꯗ ꯂꯩꯔꯤꯅꯣ ꯈꯪꯗꯈꯩ ꯂꯩꯕꯗꯨꯕꯨ ꯇꯨꯝꯕ ꯆꯥꯕ ꯈꯪꯉꯝꯃꯣꯏ, ꯇꯦꯟꯁꯟ ꯑꯃ ꯂꯩꯔꯝꯒꯅꯦꯕ꯫ ꯑꯗꯨꯅ ꯃꯅꯤꯄꯨꯔꯒꯤ ꯒꯣꯔꯃꯦꯟꯒꯤ ꯔꯦꯁꯄꯣꯟꯁꯤꯕꯤꯂꯤꯇꯤ ꯑꯅꯤ ꯂꯩꯌꯦꯕ꯫ ꯑꯃꯅ ꯍꯥꯏꯔꯤꯕ ꯃꯤꯁꯤꯡꯗꯣ ꯊꯤꯕ ꯑꯃ, ꯑꯦꯅꯤ ꯀꯣꯁ ꯁꯦꯞ ꯇꯧꯕ ꯑꯃ, ꯑꯃꯅ ꯃꯃꯥ ꯃꯄꯥꯁꯤꯡꯗꯣ, ꯑꯗꯨꯒ ꯃꯣꯏꯒꯤ ꯂꯩꯔꯤꯕ ꯂꯩꯀꯥꯏ ꯂꯩꯁꯤꯡꯗꯣ ꯃꯣꯏꯗ ꯊꯦꯝꯕ ꯑꯃ, ꯍꯥꯏꯗꯤ ꯉꯔꯥꯡ ꯂꯝꯕꯤ ꯊꯤꯡꯗꯅ ꯈꯣꯠ ꯇꯧꯕꯗ ꯑꯩꯈꯣꯏ ꯁꯤ ꯇꯧꯔꯤ ꯍꯥꯏꯕ꯫ ꯑꯗꯨꯅ ꯃꯤꯗꯤꯌꯥ ꯀꯦꯝꯄꯦꯟ ꯑꯃ, ꯃꯤꯗꯤꯌꯥ ꯀꯦꯝꯄꯦꯟ ꯍꯥꯏꯗꯤ ꯃꯣꯏꯒ ꯎꯅꯕꯗꯣ ꯄꯕ꯭ꯂꯤꯛ ꯔꯤꯂꯦꯁꯟ ꯑꯃꯅꯦꯕ, ꯄꯕ꯭ꯂꯤꯛ ꯔꯤꯂꯦꯁꯟꯁꯨ ꯇꯧꯕ ꯑꯃ꯫ ꯃꯁꯤ ꯇꯧꯗ ꯇꯥꯔꯗꯤ ꯉꯁꯥꯏꯒꯤ ꯂꯝꯕꯤ ꯊꯤꯡꯖꯤꯟꯗ ꯈꯣꯠꯇꯅ ꯃꯅꯤꯄꯨꯔꯗ ꯍꯧꯖꯤꯛ ꯃꯅꯤꯄꯨꯔ ꯕꯟ ꯇꯧꯁꯤꯜꯂꯛ ꯇꯥꯔꯗꯤ, ꯒꯣꯔꯃꯦꯟꯁꯨ ꯉꯥꯛꯇꯪ ꯉꯥꯎꯅꯦꯕ꯫ "ꯑꯦ, ꯀꯔꯤ ꯇꯧꯗꯣꯏꯅꯣ?" ꯀꯔꯤ ꯊꯕꯛ ꯑꯃ ꯇꯧꯔꯤꯉꯩꯗ ꯊꯕꯛ ꯑꯃ ꯍꯥꯞꯆꯤꯜꯂꯛꯄꯗ ꯀꯟꯐ꯭ꯌꯨꯖꯟ ꯆꯠꯄꯗꯣ꯫ ꯑꯗꯨꯅ ꯑꯩꯈꯣꯏꯅ ꯍꯥꯏꯅ ꯍꯧꯖꯤꯛꯀꯤ ꯁꯤꯒꯨꯝꯕ ꯇꯥꯏꯃꯤꯡꯗꯗꯤ ꯒꯣꯔꯃꯦꯟ ꯑꯣꯐ ꯃꯅꯤꯄꯨꯔꯗ ꯐꯨꯜ ꯁꯞꯄꯣꯔꯠ ꯄꯤꯁꯤ꯫ ꯑꯗꯨꯒ ꯆꯤꯐ ꯃꯤꯅꯤꯁꯇꯔꯅꯅꯦ ꯁꯤꯒꯤ ꯇꯥꯏꯃꯤꯡꯗꯅꯦ ꯑꯩꯈꯣꯏꯒꯤ NSG ꯀꯧꯁꯦꯕ꯫ ꯑꯗꯨꯒ NSGꯅ ꯀꯩ ꯀꯩ ꯇꯧꯕ ꯌꯥꯒꯦ ꯍꯥꯏꯕꯗꯨꯗꯤ ꯑꯩꯈꯣꯏ ꯁꯤꯗ ꯗꯤꯁꯀꯁ ꯇꯧꯔꯣꯏꯁꯦꯕ꯫ ꯏꯟꯗꯤꯌꯥꯒꯤ ꯌꯥꯝ ꯂꯩ ꯍꯥꯏꯖꯦꯀꯤꯡ, ꯑꯦꯔꯣꯄ꯭ꯂꯦꯟ ꯃꯅꯨꯡꯗ ꯆꯪꯉꯒ, ꯑꯦꯔꯣꯄ꯭ꯂꯦꯟꯁꯦ ꯀꯗꯥꯏꯗ ꯆꯪꯉꯒ ꯃꯅꯨꯡꯗ ꯂꯩꯕꯗꯨꯕꯨ ꯃꯤ ꯐꯥꯕ ꯉꯝꯃꯤꯅꯦꯕ꯫ ꯃꯅꯨꯡꯗ ꯂꯩꯕ ꯄꯣꯠꯇꯣ ꯑꯩꯈꯣꯏ ꯁꯤꯗꯤ ꯁꯦꯇꯦꯂꯥꯏꯠꯅꯤ ꯈꯪꯗꯦ, ꯑꯗꯨꯒ ꯉꯁꯥꯏꯒꯤ ꯚꯤꯗꯤꯑꯣ ꯊꯥꯗꯣꯔꯛꯏꯕ ꯅꯨꯄꯥ ꯃꯆꯥ ꯑꯅꯤꯅ ꯊꯥꯗꯣꯔꯛꯏꯕꯗꯣ, ꯃꯗꯨꯗꯩꯁꯤꯁꯨ ꯀꯗꯥꯏꯗꯒꯤꯅꯣ ꯀꯔꯤꯅꯣ ꯍꯥꯏꯕꯁꯦ ꯑꯩꯈꯣꯏꯒꯤ ꯍꯧꯖꯤꯛꯀꯤ ꯇꯦꯛꯅꯣꯂꯣꯖꯤꯁꯤꯅ ꯌꯥꯝ ꯂꯥꯏꯅ ꯐꯥꯕ ꯉꯝꯃꯦ꯫ ꯀꯗꯥꯏꯗꯒꯤ ꯊꯥꯗꯣꯔꯛꯏꯅꯣ ꯀꯔꯤꯅꯣ ꯁꯦ ꯌꯥꯝ ꯂꯥꯏꯅ ꯈꯪꯕ ꯃꯇꯝꯅꯤ꯫ ꯇꯦꯛꯅꯣꯂꯣꯖꯤꯁꯦ ꯌꯥꯝ ꯊꯤꯅ ꯑꯦꯗꯚꯥꯟꯁꯅꯤ꯫